ꯑꯍꯥꯟꯕꯃꯛꯇꯗ ꯃꯅꯤꯄꯨꯔ ꯁ꯭ꯇꯣꯔꯤ ꯚꯥꯏꯕꯁꯀꯤ ꯃꯥꯏꯀꯩꯗꯒꯤ ꯅꯨꯡꯁꯤꯔꯕ ꯚ꯭ꯌꯨꯋꯔꯁ ꯑꯃꯗꯤ ꯁꯕꯁꯀ꯭ꯔꯥꯏꯕꯔꯁꯤꯡꯕꯨ ꯈꯨꯔꯨꯝꯖꯔꯤ꯫ ꯍꯧꯖꯤꯛ ꯆꯦꯅꯦꯜ ꯑꯁꯤꯗ ꯁꯟꯗꯣꯛꯆꯔꯤꯕ ꯎꯃꯪꯗꯨꯒꯤ ꯁꯦꯅꯥꯄꯇꯤ ꯍꯥꯏꯔꯤꯕ ꯋꯥꯔꯤ ꯑꯁꯤ ꯌꯣꯡꯅꯨꯕꯤꯒꯤ ꯅꯨꯄꯥ ꯍꯥꯏꯗꯨꯅ ꯃꯤꯡꯊꯣꯟꯕ ꯂꯥꯏꯔꯤꯛ ꯑꯗꯨꯗꯒꯤ ꯆꯦꯅꯦꯜ ꯑꯁꯤꯅ ꯑꯃꯨꯛ ꯃꯤꯌꯥꯝꯗ ꯏꯄꯤꯁꯣꯗ ꯅꯥꯏꯅ ꯁꯟꯗꯣꯛꯆꯕꯅꯤ꯫ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇꯒꯤ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡ ꯁꯟꯗꯣꯛꯅꯕꯒꯤ ꯑꯌꯥꯕ ꯑꯗꯨꯁꯨ ꯄꯥꯕꯨꯡꯅ ꯄꯤꯕꯤꯔꯛꯂꯦ꯫ ꯃꯁꯤꯒꯤꯗꯃꯛꯇ ꯄꯥꯕꯨꯡꯕꯨꯁꯨ ꯑꯃꯨꯛꯀ ꯍꯟꯅ ꯍꯟꯅ ꯊꯥꯒꯠꯄ ꯐꯣꯡꯗꯣꯛꯆꯔꯤ꯫ ꯂꯩꯃꯒꯤ ꯏꯃꯨꯡꯒꯤ ꯃꯄꯥ, ꯃꯆꯤꯟ ꯃꯅꯥꯎ, ꯁꯥꯒꯩ ꯅꯥꯇꯩ, ꯈꯨꯜ ꯂꯩꯀꯥꯏꯅ ꯂꯩꯃꯒꯤ ꯃꯑꯣꯡ ꯑꯗꯨꯗ ꯌꯥꯝꯅ ꯅꯨꯡꯉꯥꯏꯅꯗꯦ꯫ ꯔꯥꯖꯀꯨꯃꯥꯔꯤꯒꯤ ꯃꯁꯥ ꯉꯝꯂꯛꯇꯕꯗꯒꯤ ꯂꯨꯍꯣꯡꯕ ꯌꯩꯊꯣꯛꯄꯅꯤ꯫ ꯂꯩꯃꯅ ꯃꯁꯥꯅ ꯌꯨꯝꯗ ꯃꯇꯝ ꯈꯔ ꯂꯩꯔꯨꯒꯦ ꯍꯥꯏꯕꯗꯒꯤ ꯃꯅꯥꯏ ꯃꯁꯦꯟꯁꯤꯡꯅ ꯊꯤꯜꯂꯛꯄꯅꯤ꯫ ꯂꯨꯍꯣꯡꯕꯗꯨ ꯇꯣꯛꯄꯒꯤ ꯐꯤꯕꯝ ꯃꯥꯜꯂꯤ꯫ ꯔꯥꯖꯀꯨꯃꯥꯔꯤꯅ ꯂꯨꯍꯣꯡꯕ ꯌꯥꯅꯤꯡꯗꯕ ꯃꯥꯜꯂꯤ꯫ ꯑꯁꯨꯝꯅ ꯄꯉꯥꯡꯗ ꯉꯥꯡꯅꯩ꯫ ꯇꯧꯕꯒꯤꯗꯤ ꯍꯟꯗꯛꯀꯤ ꯂꯨꯍꯣꯡꯕꯒꯤ ꯋꯥꯔꯤꯁꯤ ꯂꯩꯕꯥꯛ ꯁꯦꯒꯥꯛ ꯀꯥꯏꯅ ꯇꯥꯟꯅꯈ꯭ꯔꯕꯅꯤ꯫ ꯃꯇꯝ ꯑꯃꯗ ꯌꯣꯡꯅꯨꯕꯤꯒꯤ ꯅꯨꯄꯥ ꯍꯥꯏꯔꯝꯕ ꯇꯣꯅꯥꯟꯕ ꯌꯣꯡ ꯑꯣꯏꯅ ꯂꯩꯔꯤꯉꯩꯗꯒꯤ ꯅꯨꯡꯁꯤꯅꯗꯨꯅ ꯂꯥꯛꯂꯕꯅꯤ꯫ ꯃꯈꯣꯏ ꯑꯅꯤꯒꯤ ꯅꯨꯡꯁꯤꯅꯕ ꯑꯉꯛꯄ ꯀꯌꯥꯒꯤ ꯃꯅꯨꯡ ꯆꯜꯂꯤꯕꯅꯤ꯫ ꯃꯤꯑꯣꯏ ꯑꯃꯅ ꯎꯃꯪꯒꯤ ꯌꯣꯡ ꯑꯃꯒ ꯂꯩꯅꯔꯤꯕ ꯅꯨꯡꯁꯤꯅꯕꯒꯤ ꯃꯔꯤ ꯇꯝꯕꯗ, ꯂꯤꯕꯗ ꯊꯥꯖꯕ ꯌꯥꯕ ꯋꯥꯔꯤ ꯅꯠꯇꯦ꯫ ꯍꯧꯖꯤꯛꯇꯤ ꯌꯣꯡ ꯑꯗꯨ ꯃꯤ ꯑꯣꯏꯔꯦ꯫ ꯍꯥꯏꯔꯤꯕ ꯃꯤꯁꯛ ꯑꯗꯨ ꯅꯨꯄꯤ ꯑꯣꯏꯔꯝꯂꯦ꯫ ꯃꯁꯛꯁꯨ ꯍꯥꯏꯅꯤꯡꯉꯥꯏ ꯂꯩꯇꯅ ꯐꯖꯔꯝꯂꯦ꯫ ꯃꯈꯣꯏ ꯑꯅꯤꯒꯤ ꯂꯨꯍꯣꯡꯕꯗ ꯑꯀꯥꯏꯕ ꯄꯤꯔꯤꯕꯁꯤ ꯅꯤꯡꯊꯧꯒꯤ ꯃꯆꯥꯅꯨꯄꯤꯗꯨꯅꯤ꯫ ꯉꯥꯡꯅꯕꯒꯤ ꯂꯣꯏꯕ ꯅꯥꯏꯗꯦ꯫ ꯂꯩꯃꯒꯤ ꯂꯨꯍꯣꯡꯕ ꯀꯥꯏꯔꯦ꯫ ꯂꯩꯃ ꯅꯤꯡꯊꯧꯒꯤ ꯃꯍꯥꯔꯥꯅꯤ ꯑꯣꯏꯔꯔꯣꯏ꯫ ꯂꯩꯃ ꯑꯩꯒꯤ ꯑꯣꯏꯅ ꯂꯨꯍꯣꯡꯗꯨꯅ ꯑꯩꯒꯤ ꯃꯍꯥꯔꯥꯅꯤ ꯍꯥꯞꯂꯅꯤ꯫ ꯂꯩꯃꯒꯤ ꯃꯪꯂꯥꯟ ꯑꯩꯅ ꯃꯪꯐꯥꯎꯅꯍꯟꯒꯅꯤ꯫ ꯑꯁꯨꯝꯅ ꯍꯥꯏꯕꯅꯆꯤꯡꯕ ꯀꯔꯦꯝ ꯀꯊꯥꯏꯅꯕ ꯋꯥꯔꯤ ꯀꯌꯥꯅ ꯂꯩꯔꯛ ꯈꯨꯜꯂꯛꯇ, ꯂꯝꯕꯤ ꯁꯣꯔꯣꯛꯇ, ꯂꯩꯄꯨꯡ ꯐꯝꯕꯗ, ꯁꯥꯟꯅꯕꯨꯡꯗ ꯉꯥꯡꯅꯕ ꯀꯌꯥ ꯑꯁꯤꯅ ꯂꯩꯃ ꯑꯃꯨꯛꯀ ꯍꯦꯟꯅ ꯂꯥꯏꯅꯥ ꯑꯃꯅ ꯁꯥꯊꯤꯅ ꯅꯥꯕꯒꯨꯝꯅ ꯅꯥꯔꯦ꯫ ꯂꯩꯃ ꯋꯥꯈꯜ ꯀꯌꯥ ꯑꯁꯤꯅ ꯋꯥꯈꯜ ꯂꯥꯏꯅꯥ ꯑꯣꯏꯗꯨꯅ ꯃꯇꯣꯝꯇ ꯐꯨꯝꯕꯪꯅꯔꯤ꯫ ꯃꯤꯌꯥꯝꯅ ꯉꯥꯡꯅꯔꯤꯕꯁꯤꯡ ꯑꯁꯤꯗꯤ ꯑꯩ ꯊꯣꯏꯅ ꯈꯜꯂꯨꯗꯦ꯫ ꯑꯗꯨꯕꯨ ꯔꯥꯖꯀꯨꯃꯥꯔꯤꯅ ꯏꯈꯪ ꯈꯪꯍꯧꯗꯅ ꯂꯨꯍꯣꯡꯂꯝꯗꯥꯏ ꯑꯗꯨꯗ ꯉꯥꯎꯅ ꯅꯥꯔꯛꯄꯗꯨꯅꯤ꯫ ꯃꯁꯥ ꯉꯝꯗ꯭ꯔꯒ ꯎꯃꯪꯗ ꯅꯤꯡꯊꯧꯒ ꯄꯨꯟꯅ ꯆꯠꯈ꯭ꯔꯤꯕ꯫ ꯎꯃꯪꯗꯒꯤ ꯍꯜꯂꯛꯂꯒ ꯔꯥꯖꯀꯨꯃꯥꯔꯤꯒꯤ ꯀꯥꯗ ꯅꯤꯡꯊꯧꯒ ꯄꯨꯟꯅ ꯅꯨꯃꯤꯗꯥꯡꯒꯤ ꯆꯥꯛꯂꯦꯟ ꯅꯣꯛꯈꯤꯗꯨꯅ ꯆꯥꯃꯤꯟꯅꯔꯤꯕ꯫ ꯂꯨꯍꯣꯡꯕꯒꯤ ꯃꯇꯝ ꯔꯥꯖꯀꯨꯃꯥꯔꯤꯒꯤ ꯈꯨꯠꯇꯒꯤ ꯑꯣꯏꯍꯟꯈꯤꯕꯅꯤ꯫ ꯅꯤꯡꯊꯧ ꯑꯃꯗꯤ ꯑꯩꯒꯤꯗꯃꯛꯇ ꯇꯧꯕꯤꯔꯤꯕ ꯇꯧꯁꯤꯟꯅꯕ ꯅꯠꯇꯦ꯫ ꯔꯥꯖꯀꯨꯃꯥꯔꯤꯅ ꯇꯧꯕꯤꯈꯤꯕꯁꯤꯡ ꯇꯁꯦꯡꯅ ꯏꯁꯣꯔꯃꯛꯅ ꯇꯧꯕꯤꯒꯅꯤ ꯊꯥꯖꯗ꯭ꯔꯕ ꯊꯕꯛ ꯉꯥꯛꯇꯅꯤ꯫ ꯅꯤꯡꯊꯧ ꯂꯩꯇ꯭ꯔꯕ ꯃꯇꯨꯡꯗ ꯅꯤꯡꯊꯧꯒꯤ ꯐꯝ ꯍꯥꯞꯄꯤꯔꯦ꯫ ꯅꯤꯡꯊꯧꯒꯤꯗꯃꯛꯇ ꯃꯍꯥꯔꯥꯅꯤ ꯗꯔꯀꯥꯔ ꯑꯣꯏꯔꯦ꯫ ꯃꯤꯆꯪ ꯃꯤꯔꯧ ꯂꯩꯕꯤ ꯔꯥꯖꯀꯨꯃꯥꯔꯤꯅ ꯑꯩꯕꯨ ꯅꯤꯡꯊꯧꯗ ꯂꯨꯍꯣꯡꯅꯕ ꯁꯤꯟꯕꯤꯔꯦ꯫ ꯔꯥꯖꯀꯨꯃꯥꯔꯤ, ꯅꯍꯥꯛ ꯇꯁꯦꯡꯅ ꯏꯁꯣꯔꯅ ꯊꯥꯔꯛꯄ ꯑꯇꯥꯡꯕ ꯃꯤꯑꯣꯏꯕꯅꯤ꯫ ꯁꯣꯝꯗ ꯖꯕꯅꯤꯀꯥ ꯃꯍꯧꯁꯥꯒꯤ ꯆꯥꯕ ꯊꯛꯄ, ꯁꯦꯠꯄ ꯆꯥꯕ ꯇꯧꯗꯨꯅ ꯊꯣꯏꯅ ꯍꯦꯟꯅ ꯃꯄꯨꯡ ꯃꯔꯩ ꯐꯥꯔꯛꯄꯤ ꯑꯣꯏꯕꯒꯤ ꯅꯤꯡꯊꯤꯖꯕ ꯁꯨꯝꯍꯠꯄ ꯑꯗꯨ ꯍꯦꯟꯒꯠꯈ꯭ꯔꯦ꯫ ꯃꯃꯥ ꯃꯍꯥꯔꯥꯅꯤꯁꯨ ꯃꯆꯥꯅꯨꯄꯤꯒꯤ ꯐꯤꯕꯝ ꯍꯥꯟꯅꯒꯨꯝ ꯂꯩꯕ ꯎꯕꯗ ꯅꯨꯡꯉꯥꯏꯖꯔꯝꯃꯤ꯫ ꯀꯣꯅꯨꯡ ꯃꯅꯨꯡꯒꯤ ꯃꯤꯄꯨꯝ ꯈꯨꯗꯤꯡ ꯍꯔꯥꯎ ꯃꯊꯣꯏ ꯀꯥꯟꯅꯔꯦ꯫ ꯅꯤꯡꯊꯧꯅ ꯂꯥꯌꯦꯡꯕꯗꯒꯤ ꯔꯥꯖꯀꯨꯃꯥꯔꯤ ꯐꯕꯅꯤ꯫ ꯃꯥꯏꯕ ꯃꯥꯏꯕꯤꯅ ꯂꯥꯌꯦꯡꯗꯨꯅ ꯐꯍꯟꯕ ꯅꯠꯇꯦ꯫ ꯂꯩꯕꯥꯛꯀꯤ ꯑꯐꯥꯎꯕ ꯃꯥꯏꯕ ꯃꯥꯏꯕꯤ ꯀꯌꯥꯅ ꯃꯇꯝ ꯆꯪꯅ ꯌꯦꯡꯗꯨꯅ, ꯊꯧ ꯇꯧꯗꯨꯅ, ꯃꯟꯇ꯭ꯔ ꯀꯥꯝꯗꯨꯅ ꯖꯕꯅꯤꯀꯥꯒꯤ ꯑꯅꯥꯕ ꯐꯍꯟꯕ ꯉꯝꯗ꯭ꯔꯕꯗ, ꯌꯣꯡꯅꯨꯕꯤꯒꯤ ꯅꯨꯄꯥ ꯇꯣꯅꯥꯟꯕꯅ ꯎꯍꯩ ꯋꯥꯍꯩꯅ ꯑꯃꯁꯨꯡ ꯎꯃꯪꯒꯤ ꯃꯇꯦꯡꯗꯒꯤ ꯃꯖꯥꯏꯕꯦꯝꯃꯒꯤ ꯃꯁꯥ ꯄꯨꯡꯐ ꯐꯍꯟꯕꯅꯤ꯫ ꯑꯁꯤꯒꯨꯝꯕ ꯋꯥꯔꯤ ꯀꯌꯥ ꯑꯁꯤ ꯂꯩꯕꯥꯛ ꯁꯤꯟꯕ ꯊꯨꯡꯅ ꯁꯟꯗꯣꯛꯈꯤꯗꯨꯅ ꯇꯣꯅꯥꯟꯕ ꯅꯤꯡꯊꯧ ꯑꯁꯤ ꯋꯥꯈꯜꯒꯤ ꯂꯥꯏꯅꯥꯅ ꯉꯥꯎꯅ ꯅꯥꯕ ꯂꯥꯌꯦꯡꯕ ꯉꯝꯕ ꯃꯤꯁꯛ ꯑꯃꯅꯤ ꯍꯥꯏꯅ ꯉꯥꯡꯅ ꯁꯣꯟꯅꯈ꯭ꯔꯦ꯫ ꯄꯥꯎ ꯑꯁꯤ ꯂꯩꯃꯒꯤ ꯈꯨꯡꯒꯪ ꯑꯗꯨꯗꯁꯨ ꯇꯥꯟꯅꯗꯕ ꯌꯥꯎꯗ꯭ꯔꯦ꯫ ꯑꯁꯤꯒꯨꯝꯕ ꯄꯥꯎ ꯑꯁꯤꯅ ꯂꯩꯃꯒꯤ ꯊꯃꯣꯏꯗꯗꯤ ꯑꯀꯟꯕ ꯆꯩꯅꯥ ꯑꯃꯅ ꯄꯤꯔꯔꯦ꯫ ꯆꯥꯕ ꯊꯛꯄ ꯅꯤꯡꯊꯤꯅ ꯇꯧꯔꯨꯗꯕꯒꯤ ꯑꯃꯗꯤ ꯑꯍꯤꯡ ꯀꯌꯥ ꯇꯨꯝꯗꯕꯒꯤ ꯐꯨꯛ ꯍꯧꯒꯠꯇꯨꯅ ꯆꯠꯄ ꯂꯩꯃ ꯉꯝꯗ꯭ꯔꯦ꯫ ꯇꯁꯦꯡꯅ ꯑꯅꯥꯕ ꯍꯥꯏꯕꯗꯨ ꯑꯣꯏꯔꯦ꯫ ꯌꯦꯡꯕꯗ ꯁꯛꯐꯝ ꯀꯥꯏꯔꯦ ꯂꯩꯃ꯫ ꯃꯃꯥ ꯂꯩꯇ꯭ꯔꯕ ꯂꯩꯃ, ꯃꯄꯥꯒ ꯃꯕꯨꯡꯒꯅ ꯂꯧꯕꯨꯛꯀꯤ ꯊꯕꯛꯇ ꯃꯥꯏ ꯑꯣꯟꯁꯤꯟꯗꯨꯅ ꯅꯣꯡ ꯍꯦꯛ ꯉꯥꯟꯕꯗꯒꯤ ꯀꯣꯏꯆꯠ ꯆꯠꯇꯨꯅ ꯇꯧꯔꯤ꯫ ꯀꯔꯝ ꯇꯧꯔꯤ, ꯆꯥꯔꯤꯕ꯭ꯔꯥ, ꯊꯛꯂꯤꯕ꯭ꯔꯥ, ꯇꯨꯝꯂꯤꯕ꯭ꯔꯥ? ꯊꯑꯣꯏꯅ ꯌꯦꯡꯁꯤꯜꯂꯨꯕ ꯅꯠꯇꯕꯅꯤꯅ ꯎꯇꯨꯞ ꯇꯥꯕꯒꯨꯝ ꯐꯃꯨꯡꯗ ꯇꯥꯗꯨꯅ ꯂꯩꯔꯤ꯫ ꯅꯤꯡꯊꯧꯅ ꯃꯈꯣꯏꯒꯤ ꯍꯔꯥꯎꯅꯕ ꯄꯤꯔꯕꯁꯨ ꯂꯩꯃꯒꯤ ꯄꯨꯟꯁꯤꯗꯤ ꯁꯥꯔꯕ ꯃꯔꯨꯚꯨꯃꯤꯒꯤ ꯂꯩꯉꯣꯏ ꯃꯊꯛꯇ ꯈꯧꯔꯥꯡꯕꯒꯤ ꯃꯩꯅ ꯆꯥꯛꯄꯒꯨꯝ ꯉꯧꯗꯨꯅ ꯂꯩꯔꯤ꯫ ꯂꯩꯃꯒꯤ ꯃꯃꯥꯟꯅꯕꯤꯁꯤꯡꯁꯨ ꯂꯩꯃꯕꯨ ꯂꯨꯍꯣꯡꯒꯅꯤ ꯍꯥꯏꯅ ꯗꯣꯂꯥꯏ ꯊꯛꯇ ꯄꯨꯗꯨꯅ ꯆꯠꯈ꯭ꯔꯒ ꯃꯇꯝ ꯈꯔ ꯀꯣꯅꯨꯡꯗ ꯊꯝꯕꯤꯔꯝꯃꯒ ꯃꯅꯥꯏ ꯃꯁꯦꯟ ꯈꯔꯅ ꯑꯃꯨꯛ ꯁꯒꯣꯜꯒꯤ ꯗꯣꯂꯥꯏꯗ ꯊꯤꯟꯕꯤꯔꯛꯄ ꯑꯗꯨꯗ ꯏꯍꯪ ꯄꯥꯍꯣꯡꯒꯗꯕꯁꯨ ꯅꯨꯡꯉꯥꯏꯔꯔꯣꯏꯗ꯭ꯔꯥ ꯍꯥꯏꯗꯨꯅ ꯀꯅꯥꯁꯨ ꯆꯪꯕꯤꯔꯛꯇ꯭ꯔꯦ꯫ ꯂꯩꯃꯒꯤ ꯃꯅꯥꯛꯇ ꯆꯪꯗꯨꯅ ꯍꯪꯂꯨꯗ꯭ꯔꯕꯁꯨ ꯂꯩꯀꯥꯏꯒꯤ ꯃꯃꯥꯟꯅꯕꯤ, ꯃꯆꯦ ꯃꯟꯗꯣꯟ, ꯃꯅꯝꯃ ꯀꯌꯥꯅ ꯉꯥꯡꯅꯔꯤꯕꯅꯤ꯫ ꯂꯩꯃ ꯂꯩꯕꯥꯛ ꯃꯤꯌꯥꯝ ꯃꯃꯥꯡꯗ ꯏꯀꯥꯏ ꯅꯨꯡꯁꯤ ꯌꯥꯅꯔꯝꯒꯅꯤ꯫ ꯂꯨꯍꯣꯡꯒꯅꯤ ꯍꯥꯏꯔꯝꯕꯗꯨ ꯂꯨꯍꯣꯡꯂꯔꯣꯏ꯫ ꯅꯌꯨꯝꯗ ꯊꯤꯟꯕꯤꯔꯒꯦ ꯍꯥꯏꯅ ꯊꯦꯝꯂꯒ ꯊꯥꯔꯛꯄ ꯃꯥꯜꯂꯤ꯫ ꯔꯥꯖꯀꯨꯃꯥꯔꯤꯒꯤ ꯑꯅꯥꯕꯅ ꯃꯔꯝ ꯑꯣꯏꯗꯨꯅ ꯂꯨꯍꯣꯡꯕ ꯌꯩꯊꯣꯛꯄꯅꯤ꯫ ꯃꯍꯥꯔꯥꯅꯤ ꯑꯃꯁꯨꯡ ꯔꯥꯖꯀꯨꯃꯥꯔꯤ ꯑꯃꯁꯨꯡ ꯅꯤꯡꯊꯧ ꯃꯁꯥꯃꯛ ꯌꯥꯎꯅ ꯂꯧꯇꯨꯅꯔꯒ ꯂꯨꯍꯣꯡꯕꯒꯤ ꯋꯥꯐꯝ ꯑꯁꯤ ꯊꯩꯗꯣꯛꯇꯨꯅ ꯊꯝꯕꯅꯤ꯫ ꯃꯁꯤꯅꯤ ꯃꯌꯥꯝꯅ ꯉꯥꯡꯅꯔꯤꯕ꯫ ꯂꯩꯃꯅ ꯃꯄꯥꯟ ꯏꯊꯣꯛ ꯊꯣꯔꯛꯇꯕ ꯑꯗꯨꯗ ꯋꯥꯈꯜꯅ ꯂꯥꯏꯃꯟ ꯑꯣꯏꯗꯨꯅ ꯐꯃꯨꯡꯗ ꯁꯤꯕ ꯉꯥꯏꯔꯤꯕꯅꯤ꯫ ꯃꯄꯥꯁꯨ ꯃꯕꯨꯡꯁꯨ ꯃꯆꯥꯅꯨꯄꯤ ꯑꯁꯤ ꯁꯥꯎꯕꯒꯨꯝ ꯊꯧꯋꯥ ꯏꯁꯥ ꯁꯥꯕꯤꯗ꯭ꯔꯕ ꯃꯥꯜꯂꯦ꯫ ꯃꯈꯣꯏꯁꯨ ꯃꯤꯌꯥꯝ ꯂꯩꯀꯥꯏꯒꯤ ꯃꯃꯥꯡꯗ ꯏꯀꯥꯏ ꯐꯤꯔꯨꯛ ꯈꯨꯝꯂꯦ꯫ ꯏꯇꯤꯛ ꯏꯄꯥ ꯆꯥꯗꯅ ꯑꯋꯥꯡꯕ ꯋꯥꯈꯜ ꯁꯥꯒꯠꯂꯨꯕ ꯏꯅꯥꯠ ꯅꯠꯇꯅ ꯁꯪꯒꯣꯝ ꯆꯥꯅꯤꯡꯕ ꯇꯥꯗꯨꯅ ꯇꯣꯛꯂꯦ꯫ ꯃꯄꯥꯅꯁꯨ ꯂꯩꯃꯒꯤ ꯐꯤꯕꯝ ꯑꯃꯨꯛ ꯑꯃꯨꯛ ꯆꯪꯗꯨꯅ ꯍꯪꯕꯤꯔꯤ꯫ ꯂꯩꯃ ꯊꯣꯏꯅ ꯈꯨꯝꯂꯨꯗꯦ꯫ ꯆꯥꯅꯤꯡꯗꯦ, ꯊꯛꯅꯤꯡꯗꯦ, ꯑꯁꯤ ꯉꯥꯛꯇꯅꯤ꯫ ꯃꯄꯥꯅꯁꯨ ꯃꯊ꯭ꯋꯥꯏ ꯅꯨꯡꯉꯥꯏꯇꯗꯨꯅ ꯃꯇꯝ ꯈꯔ ꯃꯄꯥꯟ ꯏꯄꯥꯟ ꯊꯣꯛꯄ ꯉꯝꯗꯕ ꯑꯣꯏꯔꯕ ꯃꯥꯜꯂꯦ ꯈꯟꯖꯔꯣꯏ꯫ ꯍꯥꯟꯅꯒꯨꯝ ꯊꯕꯛ ꯏꯪꯈꯥꯡ, ꯂꯧꯕꯨꯛꯀꯤ ꯊꯕꯛ ꯆꯠꯄ ꯂꯦꯞꯇꯦ꯫ ꯃꯃꯥ ꯑꯗꯨ ꯂꯩꯖꯔꯕꯗꯤ ꯃꯆꯥꯒꯤ ꯑꯣꯏꯔꯤꯕ ꯐꯤꯕꯝ ꯑꯁꯤ ꯈꯔꯗꯤ ꯏꯍꯪ ꯄꯥꯍꯣꯡꯗꯨꯅ ꯈꯪꯕꯁꯨ ꯌꯥꯕꯅꯤ꯫ ꯎꯃꯪꯗ ꯃꯥꯡꯈ꯭ꯔꯦ, ꯂꯝꯂꯩꯃꯅ ꯆꯦꯟꯈ꯭ꯔꯦ ꯍꯥꯏꯅ ꯃꯆꯥꯒꯤ ꯋꯥꯈꯜꯗ ꯏꯁ꯭ꯋꯔꯒꯤ ꯈꯨꯌꯥ ꯇꯥꯟꯈꯤꯕꯅꯤ꯫ ꯖꯕꯅꯤꯀꯥ ꯃꯁꯥ ꯀꯔꯤꯁꯨ ꯇꯧꯗ꯭ꯔꯦ꯫ ꯅꯣꯏ ꯄꯦꯟꯅ ꯁꯛꯆꯨ ꯊꯣꯛꯅ ꯍꯥꯟꯅꯒꯤ ꯁꯛꯐꯝꯗꯒꯤ ꯑꯃꯨꯛꯀ ꯍꯦꯟꯅ ꯆꯪꯈꯣꯟꯕꯤ ꯁꯨꯝꯍꯠꯐꯝ ꯑꯣꯏꯈ꯭ꯔꯦ꯫ ꯀꯣꯅꯨꯡ ꯃꯅꯨꯡꯒꯤ ꯃꯤꯁꯤꯡꯅꯁꯨ ꯉꯥꯡꯅꯩ꯫ ꯍꯟꯗꯛ ꯅꯥꯔꯨꯕꯗꯒꯤ ꯏꯅꯤꯡꯊꯧꯅ ꯁꯦꯕꯥ ꯇꯧꯗꯨꯅ ꯎꯃꯪꯒꯤ ꯍꯩꯅ ꯂꯥꯌꯦꯡꯕꯗꯒꯤ ꯔꯥꯖꯀꯨꯃꯥꯔꯤꯒꯤ ꯃꯥꯏꯊꯣꯡ, ꯁꯕꯥꯟ, ꯃꯨꯔꯇꯤ, ꯀꯨꯆꯨ ꯀꯨꯃꯦꯟ ꯑꯉꯛꯄ ꯐꯪꯅ ꯐꯖꯔꯦ꯫ ꯅꯣꯡꯃꯒꯤ ꯅꯤꯡꯊꯧꯅ ꯔꯥꯖꯀꯨꯃꯥꯔꯤꯒꯤ ꯀꯥꯗ ꯆꯪꯗꯨꯅ ꯋꯥꯔꯤ ꯋꯥꯇꯥꯏ ꯍꯦꯛ ꯇꯧꯍꯧꯗꯕꯗ ꯑꯅꯥꯕ ꯍꯦꯛ ꯍꯦꯛ ꯍꯧꯒꯦ ꯇꯧꯏ, ꯑꯁꯨꯝꯅ ꯍꯥꯏꯅꯩ꯫ ꯅꯤꯡꯊꯧ ꯇꯣꯅꯥꯟꯕ ꯎꯃꯪꯗ ꯆꯠꯇꯕ ꯀꯨꯏꯔꯦ꯫ ꯎꯃꯪ ꯑꯗꯨ ꯀꯔꯝ ꯇꯧꯔꯤꯕꯒꯦ ꯌꯦꯡꯁꯤꯜꯂꯨꯅꯕ ꯆꯠꯀꯦ ꯈꯜꯂꯤ꯫ ꯃꯃꯥ ꯃꯍꯥꯔꯥꯅꯤꯗ ꯎꯃꯪꯗ ꯆꯠꯄꯒꯤ ꯄꯥꯎ ꯑꯁꯤ ꯄꯤꯔꯦ꯫ ꯅꯤꯡꯊꯧ ꯎꯃꯪꯗ ꯆꯠꯀꯅꯤ ꯇꯥꯕꯗ ꯖꯕꯅꯤꯀꯥ ꯅꯤꯡꯊꯧꯒꯤ ꯃꯅꯥꯛꯇ ꯂꯥꯛꯇꯨꯅ ꯄꯨꯛꯅꯤꯡꯒꯤ ꯑꯣꯏꯕ ꯋꯥꯔꯣꯜ ꯈꯔ ꯐꯣꯡꯗꯣꯛꯆꯔꯝꯃꯤ꯫ ꯂꯩꯃꯒꯤ ꯃꯅꯥꯛꯇ ꯆꯪꯕꯤꯔꯛꯎ꯫ ꯃꯍꯥꯛ ꯃꯊ꯭ꯋꯥꯏ ꯋꯥꯔꯝꯒꯅꯤ꯫ ꯂꯨꯍꯣꯡꯕꯒꯤ ꯃꯇꯝ ꯑꯊꯨꯕ ꯃꯇꯝꯗ ꯂꯦꯞꯂꯒꯅꯤ ꯍꯥꯏꯕꯤꯔꯝꯃꯨ꯫ ꯑꯗꯣ ꯅꯤꯡꯊꯧꯅ ꯆꯠꯄꯗ ꯑꯩꯁꯨ ꯌꯥꯎꯕ ꯌꯥꯕꯅꯤ꯫ ꯑꯩ ꯂꯩꯃꯕꯨꯁꯨ ꯎꯅꯗꯨꯅ ꯋꯥꯔꯤ ꯋꯥꯇꯥꯏ ꯁꯥꯟꯅꯅꯤꯡꯉꯤ꯫ ꯍꯣꯏ, ꯃꯖꯥ ꯏꯕꯦꯝꯃ, ꯆꯠꯂꯨꯕ ꯌꯥꯏ꯫ ꯑꯗꯨꯗ ꯔꯥꯖꯀꯨꯃꯥꯔꯤꯒꯤ ꯍꯛꯆꯥꯡ ꯑꯗꯨ ꯑꯃꯨꯛ ꯉꯝꯗ ꯈꯣꯠꯇ ꯇꯧꯔꯛꯂꯕꯗꯤ ꯀꯝꯗꯧꯕ? ꯏꯕꯦꯝꯃ, ꯍꯟꯗꯛ ꯆꯠꯄꯁꯤ ꯅꯪ ꯌꯥꯎꯔꯅꯨ, ꯃꯊꯪ ꯆꯠꯄꯗ ꯌꯥꯎꯔꯣ꯫ ꯅꯁꯥꯗꯨ ꯎꯃꯪ ꯆꯠꯂꯨꯔꯒ ꯀꯔꯤꯅꯣꯃ ꯍꯦꯛꯇ ꯇꯧꯔꯛꯄ ꯃꯥꯜꯂꯤ꯫ ꯍꯟꯗꯛ ꯅꯤꯡꯊꯧꯅ ꯆꯠꯀꯗꯧꯔꯤꯕ ꯎꯃꯪꯒꯤ ꯈꯣꯡꯆꯠꯁꯤ ꯈꯔ ꯀꯨꯏꯅ ꯂꯩꯔꯛꯀꯗꯧꯕꯒꯤ ꯋꯥ ꯑꯣꯏꯅ ꯇꯧꯏ꯫ ꯏꯃꯥ, ꯑꯩ ꯎꯃꯪꯒꯤ ꯍꯩ ꯑꯍꯥꯎꯕꯗꯣ ꯏꯈꯨꯠꯅ ꯍꯦꯛꯂꯒ ꯆꯥꯅꯤꯡꯉꯤ꯫ ꯌꯥꯗ꯭ꯔꯦ, ꯌꯥꯗ꯭ꯔꯦ꯫ ꯍꯟꯗꯛ ꯏꯆꯥ ꯎꯃꯪꯗ ꯆꯠꯄ ꯌꯥꯎꯔꯅꯨ꯫ ꯏꯆꯥꯒꯤ ꯑꯅꯥꯕꯗꯣ ꯑꯃꯨꯛ ꯍꯧꯔꯛꯀꯗ꯭ꯔꯥ? ꯑꯩ ꯅꯨꯡꯁꯥ ꯌꯥꯝꯅ ꯊꯤ꯫ ꯃꯇꯨꯡꯗ ꯆꯥꯝꯃꯔꯛ ꯆꯠꯄ ꯌꯥꯏ꯫" ꯅꯤꯡꯊꯧ ꯃꯅꯥꯏ ꯃꯁꯦꯟ ꯀꯌꯥꯒ ꯎꯃꯪꯒꯤ ꯃꯥꯏꯀꯩ ꯄꯥꯡꯅꯕ ꯈꯣꯡꯁꯥꯟꯈ꯭ꯔꯦ꯫ ꯖꯕꯅꯤꯀꯥ ꯎꯃꯪ ꯆꯠꯄꯗꯨ ꯌꯥꯎꯗ꯭ꯔꯦ꯫ ꯎꯃꯪ ꯆꯠꯄꯒꯤ ꯂꯝꯕꯤꯗꯨ ꯂꯩꯃꯒꯤ ꯈꯨꯡꯒꯪꯗꯨ ꯐꯥꯎꯗꯨꯅ ꯆꯠꯄꯅꯤ꯫ ꯃꯅꯥꯏ ꯃꯁꯦꯟꯁꯤꯡꯅ ꯈꯟꯅꯩ, ꯅꯤꯡꯊꯧ ꯁꯣꯏꯗꯅ ꯂꯩꯃꯒꯤ ꯈꯨꯡꯒꯪꯗ ꯉꯥꯏꯍꯥꯛ ꯄꯟꯕ ꯌꯥꯏ꯫ ꯂꯩꯃꯒꯤ ꯌꯨꯝꯗ ꯆꯠꯇꯨꯅ ꯂꯩꯃꯒ ꯎꯅꯕ ꯃꯇꯝ ꯂꯧꯔꯛꯀꯅꯤ ꯑꯁꯤꯅꯤ꯫ ꯑꯗꯨꯕꯨ ꯅꯤꯡꯊꯧꯅ ꯈꯨꯜ ꯑꯗꯨꯗ ꯄꯟꯕꯒꯤ ꯋꯥꯐꯝ ꯍꯧꯗꯣꯔꯛꯇꯦ꯫ ꯎꯃꯪ ꯌꯧꯅꯕ ꯑꯗꯨꯝ ꯆꯠꯂꯝꯃꯤ꯫ ꯎꯃꯪꯒꯤ ꯐꯤꯕꯝ ꯑꯉꯛꯄ ꯑꯣꯏꯅ ꯅꯤꯡꯊꯤꯖꯔꯦ꯫ ꯁꯣꯡꯕꯁꯨ ꯐꯅ ꯊꯤꯅ ꯍꯦꯟꯒꯠꯂꯦ꯫ ꯎꯔꯤ ꯋꯥꯔꯤ, ꯍꯩ ꯔꯥ ꯄꯤꯛ ꯊꯟꯈ꯭ꯔꯦ꯫ ꯌꯣꯡꯒꯤ ꯃꯁꯤꯡ ꯑꯁꯨꯛꯀꯤ ꯃꯇꯤꯛ ꯌꯥꯝꯂꯦ꯫ ꯎꯃꯪꯗ ꯉꯥꯛ ꯁꯦꯜꯂꯤꯕ ꯃꯅꯥꯏ ꯃꯁꯦꯟꯁꯤꯡ ꯑꯗꯨ ꯅꯤꯡꯊꯧꯅ ꯊꯥꯒꯠꯂꯤ꯫ ꯃꯈꯣꯏꯒꯤ ꯃꯊꯧ ꯄꯨꯛꯅꯤꯡ ꯆꯪꯕ ꯑꯗꯨ ꯎꯕꯗ ꯅꯤꯡꯊꯧꯗꯨ ꯄꯦꯟꯈ꯭ꯔꯦ꯫ ꯅꯣꯡꯃ ꯅꯣꯡꯃꯒꯤ ꯎꯃꯪꯒꯤ ꯆꯥꯎꯕ ꯄꯥꯛꯄ ꯍꯦꯟꯒꯠꯂꯛꯄꯒꯨꯝ ꯇꯧꯏ꯫ ꯀꯅꯥ ꯑꯃꯠꯇꯅ ꯎꯃꯪꯗ ꯑꯀꯥꯏꯕ ꯄꯤꯕ ꯉꯝꯗ꯭ꯔꯦ꯫ ꯃꯨꯅꯤꯒꯤ ꯑꯥꯁ꯭ꯔꯝ ꯑꯣꯏꯔꯝꯕ ꯌꯨꯝ ꯑꯗꯨ ꯇꯔꯨ ꯇꯅꯥꯟꯅ ꯍꯥꯟꯅꯗꯒꯤ ꯍꯦꯟꯅ ꯐꯖꯔꯦ꯫ ꯎꯃꯪꯒꯤ ꯑꯀꯣꯏꯕꯗ ꯀꯣꯏꯅ ꯆꯠꯇꯨꯅ ꯌꯦꯡꯕꯗ ꯑꯄꯦꯟꯕ ꯍꯥꯏꯕꯗꯨ ꯑꯣꯏꯔꯝꯃꯤ꯫ ꯃꯇꯝ ꯑꯃꯗ ꯌꯣꯡꯅꯨꯕꯤꯒ ꯃꯍꯥꯛꯀ ꯅꯨꯡꯉꯥꯏꯅ ꯄꯨꯟꯁꯤ ꯂꯦꯟꯈꯤꯕ, ꯅꯣꯡꯖꯨ ꯅꯨꯡꯁꯥ ꯈꯪꯃꯤꯟꯅꯈꯤꯕ ꯃꯐꯝ ꯑꯗꯨ ꯅꯤꯡꯊꯧ ꯎꯔꯛꯏ꯫ ꯄꯨꯛꯅꯤꯡꯗ ꯂꯩꯃꯕꯨ ꯈꯪꯅꯤꯡ ꯅꯤꯡꯁꯤꯡꯂꯛꯏ꯫ ꯌꯣꯡꯅꯨꯕꯤꯅ ꯃꯈꯣꯏ ꯑꯅꯤꯒꯤ ꯂꯩꯐꯝ ꯁꯦꯝ ꯁꯥꯕ, ꯎꯔꯤ ꯋꯥꯔꯤ ꯆꯤꯡꯊꯣꯛꯄ, ꯐꯣꯏꯗꯠꯄ, ꯁꯦꯡꯗꯣꯛꯄ ꯃꯤꯠꯇ ꯁꯪ ꯁꯪ ꯎꯔꯛꯏ꯫ ꯍꯧꯖꯤꯛꯁꯨ ꯇꯣꯅꯥꯟꯕꯒꯤ ꯋꯥꯈꯜꯗ ꯂꯩꯃꯕꯨ ꯌꯣꯡ ꯑꯣꯏꯅ ꯂꯩꯕꯒꯨꯝ ꯎꯔꯤ, ꯅꯨꯡꯁꯤꯔꯤ꯫ ꯃꯔꯣꯜ ꯊꯣꯛꯇ꯭ꯔꯕ ꯌꯣꯡ ꯑꯃꯅ ꯃꯥꯒꯤꯗꯃꯛꯇ ꯅꯨꯡꯁꯤꯅ ꯇꯧꯕꯤꯈꯤꯕ ꯑꯃꯁꯨꯡ ꯃꯍꯥꯛꯄꯨ ꯍꯨꯟꯗꯣꯛꯇꯨꯅ ꯆꯠꯈꯤꯅꯤ ꯍꯥꯏꯕꯒꯤ ꯄꯥꯈꯠꯆꯕ ꯑꯗꯨ ꯇꯣꯅꯥꯟꯕꯒꯤ ꯊꯃꯣꯏꯗ ꯐꯥꯎꯕꯒꯨꯝ ꯀꯥꯎꯕ ꯁꯨꯛꯉꯝ ꯉꯝꯈꯤꯗꯦ꯫ ꯂꯩꯃꯕꯨ ꯎꯃꯪ ꯆꯠꯄꯗ ꯆꯠꯂꯨꯁꯤ ꯍꯥꯏꯅ ꯍꯧꯗ꯭ꯔꯦ꯫ ꯀꯣꯅꯨꯡꯗꯒꯤ ꯑꯃꯨꯛ ꯃꯥꯒꯤ ꯈꯨꯜꯗ ꯊꯤꯜꯍꯟꯕꯤꯔꯨꯔꯦ꯫ ꯂꯩꯃꯗꯨ ꯀꯔꯝ ꯇꯧꯔꯤ ꯍꯥꯏꯅ ꯍꯟꯈꯤꯕꯗ ꯆꯠꯂꯒꯦ ꯈꯜꯂꯛꯂꯦ꯫ ꯃꯅꯥꯏ ꯃꯁꯤꯟꯁꯤꯡꯗ ꯍꯩ ꯃꯈꯟ ꯃꯈꯟ ꯍꯦꯛꯇꯨꯅ ꯀꯣꯅꯨꯡꯗ ꯄꯨꯅꯕꯒꯤꯗꯃꯛ ꯁꯦꯝ ꯁꯥꯍꯜꯂꯦ꯫ ꯎꯃꯪꯗ ꯂꯩꯔꯤꯕ ꯃꯅꯥꯏ ꯀꯌꯥꯗ ꯅꯨꯡꯉꯥꯏꯕ ꯊꯥꯒꯠꯄ ꯐꯣꯡꯗꯣꯛꯅꯗꯨꯅ ꯊꯕꯛ ꯍꯦꯟꯅ ꯐꯖꯅ ꯇꯧꯅꯕ ꯇꯣꯅꯥꯟꯕ ꯅꯤꯡꯊꯧꯅ ꯁꯤꯟꯅꯔꯝꯂꯦ꯫ ꯀꯣꯅꯨꯡꯗ ꯍꯟꯅꯕꯒꯤ ꯅꯤꯡꯊꯧ ꯃꯅꯥꯏ ꯃꯁꯦꯟ ꯉꯝꯅ ꯃꯔꯤ ꯃꯔꯤ ꯂꯥꯛꯄ ꯍꯧꯔꯛꯂꯦ꯫ ꯎꯃꯪꯒꯤ ꯃꯅꯥꯏ ꯃꯁꯦꯟ ꯀꯌꯥꯗꯨ ꯅꯤꯡꯊꯧꯅ ꯅꯨꯡꯉꯥꯏꯕ ꯐꯣꯡꯗꯣꯛꯂꯝꯕ ꯑꯗꯨꯅ ꯑꯃꯨꯛꯀ ꯍꯦꯟꯅ ꯃꯊꯧꯗ ꯄꯨꯛꯅꯤꯡ ꯆꯪꯅ ꯇꯧꯅꯕ ꯍꯣꯠꯅꯒꯦ ꯈꯟꯅꯍꯧꯔꯦ꯫ ꯃꯥꯒꯤ ꯃꯥꯒꯤ ꯃꯄꯨꯛꯅꯤꯡ ꯑꯣꯟꯊꯣꯛꯅ ꯄꯦꯟꯖꯈ꯭ꯔꯦ꯫ ꯅꯤꯡꯊꯧ ꯇꯣꯅꯥꯟꯕꯒꯤ ꯄꯨꯛꯆꯦꯜ, ꯃꯥꯒꯤ ꯋꯥꯉꯥꯡ ꯁꯉꯥꯡꯗ ꯃꯅꯥꯏ ꯑꯃꯠꯇꯅ ꯄꯦꯟꯗꯕ, ꯊꯥꯒꯠꯇꯕ ꯌꯥꯎꯅꯗꯦ꯫ ꯑꯁꯨꯝ ꯂꯥꯛꯄꯅ ꯂꯩꯃꯒꯤ ꯈꯨꯡꯒꯪ ꯌꯧꯁꯤꯜꯂꯛꯂꯦ꯫ ꯌꯥꯝꯂꯕ ꯃꯤꯌꯥꯝꯒꯤ ꯁꯒꯣꯜꯒꯤ ꯈꯣꯡꯊꯥꯡꯒꯤ ꯃꯈꯣꯜꯁꯤꯡ ꯑꯗꯨꯗ ꯈꯨꯡꯒꯪ ꯑꯗꯨ ꯑꯍꯧꯕ ꯃꯈꯣꯜ ꯑꯗꯨ ꯁꯥꯃꯤꯟ ꯐꯪꯅꯗꯨꯅ ꯃꯍꯩ ꯃꯍꯩ ꯊꯣꯡꯒꯥꯟ ꯊꯣꯛꯇꯨꯅ ꯌꯦꯡꯅꯔꯦ꯫ ꯅꯤꯡꯊꯧ ꯃꯅꯥꯏ ꯃꯁꯦꯟꯁꯤꯡ ꯎꯃꯪꯗꯒꯤ ꯍꯜꯂꯛꯂꯦ꯫ ꯋꯥ ꯋꯥ ꯅꯣꯛꯇꯨꯅ ꯌꯦꯡꯅꯕ ꯀꯌꯥꯅꯤ꯫ ꯂꯩꯃꯗꯤ ꯐꯃꯨꯡꯗ ꯑꯅꯥꯕ ꯃꯤꯁꯛ ꯑꯃꯒꯨꯝ ꯍꯧꯒꯠ ꯀꯥꯡꯈꯠ ꯉꯝꯗꯅ ꯁ꯭ꯋꯔ ꯋꯥꯅ ꯍꯣꯟꯗꯨꯅ ꯍꯤꯞꯇꯨꯅ ꯂꯩꯔꯤ꯫ ꯃꯅꯥꯏ ꯃꯁꯦꯟ ꯀꯌꯥ ꯑꯗꯨ ꯉꯥꯏꯍꯥꯛ ꯂꯦꯞꯅꯕ ꯅꯤꯡꯊꯧꯅ ꯌꯥꯊꯪ ꯇꯧꯊꯔꯛꯏ꯫ ꯅꯤꯡꯊꯧ ꯁꯒꯣꯜ ꯗꯣꯂꯥꯏꯗꯒꯤ ꯀꯨꯝꯊꯗꯨꯅ ꯂꯩꯃꯒꯤ ꯌꯨꯝꯗ ꯆꯪꯂꯛꯂꯦ꯫ ꯃꯅꯥꯏ ꯑꯅꯤ ꯑꯍꯨꯝꯅ ꯊꯧꯒꯜ ꯇꯧꯗꯨꯅ ꯂꯩꯃꯒꯤ ꯁꯨꯃꯥꯡꯗ ꯂꯦꯞꯂꯔꯦ꯫ ꯀꯅꯥꯁꯨ ꯂꯩꯕꯒꯤ ꯃꯃꯤ ꯇꯥꯗꯦ꯫ ꯀꯗꯥꯏꯗ ꯉꯝꯅ ꯆꯠꯅꯈ꯭ꯔꯕꯅꯣ? ꯃꯋꯥ ꯃꯄꯥꯎ ꯑꯃꯠꯇ ꯇꯥꯗꯦ꯫ ꯂꯧꯕꯨꯛꯇ ꯏꯪꯈꯣꯜꯗ ꯊꯕꯛ ꯁꯨꯕ ꯆꯠꯈꯤꯕ ꯑꯣꯏꯔꯤꯗ꯭ꯔꯥ? ꯃꯅꯥꯏ ꯑꯃꯅ ꯈꯔ ꯍꯧꯔꯞ ꯀꯧꯔꯤ꯫ "ꯀꯅꯥ ꯀꯅꯥ ꯂꯩꯕꯒꯦ? ꯏꯅꯤꯡꯊꯧ ꯂꯦꯡꯂꯛꯏꯌꯦ!" ꯀꯅꯥꯁꯨ ꯄꯥꯎꯈꯨꯝ ꯄꯤꯔꯛꯇ꯭ꯔꯦ꯫ ꯀꯅꯥꯁꯨ ꯏꯃꯨꯡꯗꯒꯤ ꯃꯄꯥꯟ ꯊꯣꯔꯛꯈꯤꯗꯦ꯫ ꯃꯅꯥꯏ ꯑꯃꯅ ꯆꯪꯗꯨꯅ ꯌꯦꯡꯂꯨꯏ꯫ ꯈꯨꯠꯂꯩ ꯊꯨꯅ ꯃꯅꯥꯏ ꯑꯗꯨꯅ ꯊꯣꯔꯛꯂꯒ ꯅꯤꯡꯊꯧꯗ ꯄꯥꯎ ꯇꯝꯂꯦ꯫ "ꯏꯅꯤꯡꯊꯧ, ꯅꯨꯄꯤ ꯑꯃ ꯐꯃꯨꯡꯗ ꯃꯁꯥ ꯉꯝꯗꯕꯒꯨꯝ ꯇꯧꯏ꯫ ꯍꯤꯞꯇꯨꯅ ꯂꯩꯍꯧꯋꯤ, ꯏꯅꯤꯡꯊꯧ꯫" ꯂꯩꯃ ꯁꯣꯏꯗꯅ ꯑꯣꯏꯔꯝꯂꯅꯤ, ꯅꯤꯡꯊꯧꯅ ꯈꯜꯂꯤ꯫ ꯅꯤꯡꯊꯧ ꯃꯁꯥꯃꯛ ꯏꯃꯨꯡꯗ ꯆꯪꯂꯛꯇꯨꯅ ꯂꯩꯃꯒꯤ ꯀꯥꯗꯨꯗ ꯈꯣꯡ ꯊꯥꯡꯖꯤꯜꯂꯤ꯫ ꯁꯛꯐꯝ ꯃꯨꯔꯇꯤ ꯀꯥꯏꯅ, ꯆꯍꯤ ꯀꯌꯥ ꯁꯣꯟꯗꯨꯅ ꯍꯤꯞꯇꯨꯅ ꯂꯩꯔꯛꯂꯕꯤ ꯑꯃꯒꯨꯝ ꯂꯩꯃ ꯍꯤꯞꯇꯨꯅ ꯂꯩꯕ ꯑꯗꯨ ꯎꯔꯛꯂꯦ꯫ ꯃꯅꯥꯛꯇ ꯂꯩꯔꯤꯕ ꯃꯣꯔꯥ ꯑꯃꯗ ꯐꯝꯂꯒ ꯍꯥꯏꯔꯛꯏ, "ꯂꯩꯃ, ꯅꯁꯥꯗꯨ ꯉꯝꯗ꯭ꯔꯕ꯭ꯔꯥ? ꯀꯔꯤ ꯇꯧꯔꯦ? ꯐꯃꯨꯡꯗ ꯍꯤꯞꯇꯨꯅ ꯂꯩꯔꯤꯕꯗꯤ? ꯅꯪꯒꯤ ꯅꯁꯥꯗꯣ ꯉꯝꯗꯕ ꯃꯥꯜꯂꯦ꯫ ꯅꯪꯕꯨ ꯀꯣꯅꯨꯡꯗꯒꯤ ꯆꯠꯈꯤꯕꯗꯗꯤ ꯅꯁꯥꯗꯨ ꯀꯔꯤꯁꯨ ꯇꯧꯕ ꯃꯥꯟꯗꯦ꯫ ꯑꯣꯟꯊꯣꯛꯅ ꯊꯨꯅ ꯅꯁꯥꯗꯣ ꯁꯣꯛꯆꯤꯟꯅ ꯎꯔꯦꯗ꯫ ꯂꯩꯃ, ꯅꯃꯥꯏꯗꯣ ꯑꯣꯟꯊꯣꯔꯛꯑꯣ꯫ ꯌꯦꯡꯉꯣ, ꯑꯩ ꯌꯣꯡꯅꯨꯕꯤꯒꯤ ꯅꯨꯄꯥꯅꯤ꯫" ꯌꯥꯝꯅ ꯍꯥꯏꯅꯤꯡꯗꯅ ꯂꯩꯃ ꯇꯞꯅ ꯇꯞꯅ ꯃꯥꯏ ꯑꯣꯟꯊꯣꯔꯛꯏ꯫ ꯃꯃꯤꯠ ꯃꯤꯄꯥꯟ ꯃꯨꯁꯤꯜꯂꯝꯂꯦ꯫ ꯃꯁꯥꯗꯨ ꯇꯥꯏꯐꯦꯠ ꯇꯥꯏꯔꯦ꯫ ꯃꯆꯤꯟꯕꯥꯟ ꯑꯗꯨ ꯏꯀꯪ ꯀꯪꯈ꯭ꯔꯦ꯫ ꯃꯁꯝ ꯃꯅꯥ ꯅꯤꯡꯊꯤꯅ ꯇꯥꯁꯤꯟ ꯈꯣꯝꯁꯤꯟꯗꯕꯒꯤ ꯐꯤꯕꯝ ꯀꯥꯏꯔꯦ꯫ ꯁꯣꯔ ꯍꯣꯟꯕꯒꯤ ꯆꯅꯤꯡ ꯆꯃꯥꯡ ꯁꯝꯅꯗꯕ, ꯆꯔꯥꯝ ꯆꯗꯠꯅꯕꯒꯤ ꯑꯌꯣ ꯅꯥꯍꯦꯕꯒꯤ ꯃꯇꯧ ꯑꯗꯨꯅꯤ꯫ ꯃꯃꯤꯠ ꯑꯗꯨ ꯃꯀꯥ ꯂꯥꯝꯅ ꯄꯥꯡꯈꯤꯗ꯭ꯔꯦ꯫ ꯄꯥꯡꯊꯣꯛꯄꯗ ꯀꯨꯏꯅ ꯄꯥꯡꯉꯝꯗꯅ ꯎꯏꯔꯨꯝ ꯎꯏꯔꯨꯝ ꯇꯧꯔꯦꯗꯣ ꯂꯩꯃ꯫ ꯇꯣꯅꯥꯟꯕ ꯂꯥꯛꯏ ꯈꯪꯂꯕꯁꯨ ꯍꯔꯥꯎ ꯇꯌꯥꯝꯅ ꯃꯥꯏ ꯑꯣꯟꯁꯤꯟꯅꯅꯤꯡꯕ ꯐꯥꯎꯗ꯭ꯔꯦ꯫ ꯂꯩꯃꯒꯤ ꯐꯤꯕꯝ ꯑꯗꯨ ꯎꯕꯗ ꯅꯤꯡꯊꯧ ꯇꯣꯅꯥꯟꯕꯁꯨ ꯃꯃꯤꯠꯇꯒꯤ ꯄꯤ ꯇꯥꯈꯤꯕ ꯈꯪꯍꯧꯗꯦ꯫ ꯂꯩꯃ, ꯅꯪ ꯀꯩꯗꯧꯔꯦ? ꯅꯁꯥꯗꯣ ꯑꯗꯨꯛ ꯊꯨꯅ ꯁꯣꯛꯆꯤꯜꯂꯤꯕ ꯀꯔꯤꯒꯤꯅꯣ? ꯀꯔꯤꯃꯇ ꯆꯥꯕ ꯊꯛꯄ ꯇꯧꯗ꯭ꯔꯕ꯭ꯔꯥ? ꯅꯪꯒꯤ ꯅꯨꯡꯉꯥꯏꯇꯕꯗꯣ ꯑꯩꯉꯣꯟꯗ ꯍꯥꯏꯌꯨ꯫ ꯅꯪꯒꯤ ꯐꯤꯕꯝꯁꯤꯗ ꯏꯃꯨꯡ ꯃꯅꯨꯡꯅ ꯀꯔꯤꯁꯨ ꯍꯥꯏꯗ꯭ꯔꯕ꯭ꯔꯥ? ꯂꯩꯃ, ꯁꯦ, ꯍꯥꯏꯔꯣ꯫ ꯅꯪꯒꯤ ꯅꯁꯥꯗ ꯀꯔꯤ ꯌꯦꯛꯄ ꯅꯥꯕ ꯇꯧꯔꯤ? ꯂꯩꯃ ꯐꯅ ꯀꯨꯏꯅ ꯋꯥ ꯑꯃꯠꯇ ꯉꯥꯡꯗꯅ ꯃꯃꯤꯠꯇ ꯄꯤꯅ ꯄꯨꯝꯊꯨꯝ ꯊꯨꯝꯅ ꯇꯣꯅꯥꯟꯕꯗ ꯌꯦꯡꯂꯒ ꯂꯩꯔꯦ꯫ ꯇꯣꯅꯥꯟꯕꯅ ꯃꯄꯤꯁꯤꯡ ꯑꯗꯨ ꯐꯤꯖꯤꯅ ꯇꯩꯊꯣꯛꯄꯤꯔꯦ꯫ ꯁꯦ, ꯍꯣꯏ ꯃꯥꯏ ꯍꯥꯏꯗꯅ ꯑꯗꯨꯝꯅ ꯇꯧꯗꯨꯅ ꯑꯩꯕꯨ ꯋꯥꯍꯟꯒꯅꯨ꯫ ꯌꯦꯡꯉꯨ, ꯅꯪꯒꯤ ꯆꯥꯅꯅꯕ ꯍꯩ ꯔꯥ ꯑꯩꯅ ꯄꯨꯔꯛꯏ꯫ ꯆꯥꯁꯤꯜꯂꯨ꯫ ꯅꯁꯥꯗꯣ ꯈꯖꯤꯛꯇꯪ ꯑꯣꯏꯔꯕꯁꯨ ꯀꯟꯈꯠꯄ ꯌꯥꯕ꯭ꯔꯥ ꯌꯦꯡꯁꯤ꯫ ꯍꯩ ꯑꯃ ꯂꯩꯃꯗ ꯄꯤ꯫ ꯅꯤꯡꯊꯧꯅ ꯀꯟꯅ ꯍꯥꯏꯃꯟꯕꯗꯒꯤ ꯂꯩꯃ ꯌꯥꯝꯅ ꯍꯥꯏꯅꯤꯡꯗꯅ ꯃꯌꯥ ꯀꯥꯊꯣꯛꯇꯨꯅ ꯍꯩ ꯑꯗꯨ ꯆꯤꯛꯇꯨꯅ ꯆꯥꯏ꯫ ꯍꯩ ꯑꯃ ꯂꯣꯏꯅ ꯆꯥꯈ꯭ꯔꯦ꯫ ꯂꯩꯃꯒꯤ ꯃꯁꯥꯗꯣ ꯈꯔ ꯀꯟꯈꯠꯂꯛꯄꯒꯨꯝ ꯇꯧꯔꯛꯂꯝꯃꯤ꯫ ꯁꯦ, ꯑꯁꯤꯃꯒ ꯆꯥꯁꯤꯜꯂꯣ꯫ ꯅꯪꯕꯨ ꯀꯔꯤꯃꯠꯇ ꯆꯥꯗꯅ ꯁꯤꯔꯒꯦ ꯈꯜꯂꯕ꯭ꯔꯣ? ꯈꯟꯅꯩꯗꯕ ꯋꯥꯈꯜ ꯈꯟꯒꯅꯨꯀꯣ꯫ ꯅꯁꯥ ꯅꯇꯣꯝꯇꯅ ꯅꯁꯥꯕꯨ ꯁꯤꯖꯅꯕ ꯊꯧꯔꯥꯡ ꯃꯗꯨ ꯐꯠꯇꯦ꯫ ꯆꯥꯎꯔꯕ ꯄꯥꯞꯅꯤ꯫ ꯀꯔꯤꯒꯤꯅꯣ ꯅꯪꯅ ꯃꯤ ꯑꯣꯏꯅ ꯍꯤꯡꯂꯕ ꯀꯥꯟꯗ ꯃꯤꯑꯣꯏꯕ ꯑꯃ ꯑꯣꯏꯅ ꯍꯤꯡꯅꯤꯡꯗ꯭ꯔꯤꯕ? ꯅꯨꯡꯉꯥꯏꯕꯅꯤꯗ, ꯑꯩꯅ ꯌꯣꯡ ꯑꯣꯏꯅ ꯎꯃꯪꯗ ꯍꯩ ꯔꯥ ꯆꯥꯔꯒ ꯅꯨꯡꯉꯥꯏꯅ ꯍꯤꯡꯂꯝꯕ ꯄꯨꯟꯁꯤꯗꯣ꯫ ꯑꯋꯥꯕ ꯅꯨꯡꯉꯥꯏꯇꯕ ꯋꯥꯈꯜ ꯑꯃꯠꯇ ꯌꯥꯎꯗꯅ ꯄꯨꯟꯁꯤ ꯂꯦꯜꯂꯝꯕꯗꯣ꯫ ꯅꯪꯕꯨ ꯀꯣꯅꯨꯡꯗꯒꯤ ꯍꯟꯈꯤꯕꯗꯒꯤ ꯀꯔꯤꯃꯠꯇ ꯆꯥ ꯊꯛ ꯇꯧꯗ꯭ꯔꯕ꯭ꯔꯥ? ꯅꯪꯒꯤ ꯅꯨꯡꯉꯥꯏꯇꯕ ꯄꯦꯟꯗꯕꯗꯣ ꯑꯩꯉꯣꯟꯗ ꯍꯥꯏꯌꯨ꯫ ꯑꯩꯒꯤ ꯏꯁꯥꯗ ꯅꯨꯡꯉꯥꯏꯇꯕ ꯀꯔꯤꯁꯨ ꯂꯩꯇꯦꯗ꯫ ꯈꯪꯗꯦ, ꯑꯩ ꯀꯔꯤꯃꯠꯇ ꯆꯥꯅꯤꯡ ꯊꯛꯅꯤꯡꯕ ꯄꯣꯛꯇꯦ꯫ ꯇꯨꯝꯕꯁꯨ ꯌꯥꯗꯦ꯫ ꯆꯥꯗ꯭ꯔꯕꯗꯤ ꯀꯔꯝꯅ ꯇꯨꯝꯒꯅꯤ? ꯅꯨꯃꯤꯗꯥꯡ ꯆꯔꯥ ꯑꯃꯇꯪ ꯍꯦꯟꯕꯗ ꯇꯨꯝꯕ ꯌꯥꯔꯣꯏ꯫ ꯈꯔ ꯆꯥꯁꯤꯟ ꯊꯛꯆꯤꯜꯂꯨ꯫ ꯏꯃꯨꯡ ꯃꯅꯨꯡꯅ ꯅꯪꯕꯨ ꯀꯔꯤꯁꯨ ꯌꯦꯡꯁꯤꯟꯕꯤꯗ꯭ꯔꯕ꯭ꯔꯥ? ꯃꯈꯣꯏꯅ ꯑꯩꯕꯨ ꯅꯁꯥꯗꯣ ꯁꯣꯛꯆꯤꯜꯂꯛꯀꯅꯤ, ꯆꯥꯎ, ꯊꯛꯎ ꯌꯥꯝꯅ ꯍꯥꯏ꯫ ꯑꯩꯅ ꯆꯥꯅꯤꯡꯕ ꯄꯣꯛꯇꯕꯒꯤꯅꯦ꯫ ꯆꯥꯁꯤꯜꯂꯣ꯫ ꯁꯦ, ꯍꯣꯔꯦꯟ ꯅꯈꯣꯏꯒꯤ ꯏꯃꯨꯡꯒꯤ ꯃꯤꯁꯤꯡꯒ ꯆꯥꯃꯤꯟꯅꯧ꯫ ꯍꯩꯁꯤꯡ ꯑꯁꯦ, ꯁꯦ, ꯂꯧꯁꯜꯂꯣ꯫ ꯑꯗꯨꯒ ꯍꯣꯔꯦꯟ ꯅꯨꯃꯤꯗꯥꯡꯒꯤ ꯆꯥꯅꯤꯡꯕ ꯐꯥꯎꯗ꯭ꯔꯕꯁꯨ ꯆꯥꯛ ꯆꯥꯈꯣꯝ ꯑꯃꯅꯤ ꯆꯥꯅꯕ ꯍꯣꯠꯅꯧꯀꯣ꯫ ꯂꯩꯃ, ꯑꯩ ꯎꯃꯪ ꯆꯠꯂꯨꯕꯒꯤ ꯍꯜꯂꯛꯄꯅꯤ꯫ ꯎꯃꯪ ꯑꯗꯨ ꯌꯦꯡꯁꯤꯟꯗꯕ ꯀꯨꯏꯔꯦ꯫ ꯀꯣꯅꯨꯡꯒꯤ ꯃꯤ ꯈꯔꯒ ꯌꯣꯡꯒꯤ ꯎꯃꯪ ꯑꯗꯨꯗ ꯆꯠꯂꯨꯕꯅꯤ꯫ ꯅꯪꯕꯨ ꯑꯩꯈꯣꯏ ꯑꯅꯤꯒꯤ ꯎꯃꯪꯗꯣ ꯌꯦꯡꯅꯤꯡꯕ ꯄꯣꯛꯇ꯭ꯔꯕ꯭ꯔꯥ? ꯑꯩ ꯀꯣꯅꯨꯡ ꯌꯧꯔꯒ ꯊꯕꯛ ꯃꯑꯣꯡ ꯌꯦꯡꯂꯒ ꯂꯥꯛꯄ ꯌꯥꯕ꯭ꯔꯥ ꯌꯦꯡꯒꯦ꯫ ꯃꯇꯝ ꯑꯃꯒꯤ ꯅꯪ ꯑꯩꯒꯅ ꯇꯨꯝꯕ ꯆꯥꯕ ꯇꯧꯕ ꯃꯐꯝ ꯑꯗꯣ ꯀꯔꯤꯃꯠꯇ ꯍꯣꯡꯗꯅ ꯂꯩꯍꯧꯔꯤ꯫ ꯅꯣꯡꯃ ꯌꯦꯡꯃꯤꯟꯅꯔꯁꯤ꯫ ꯅꯁꯥꯗꯣ ꯀꯟꯅꯕ ꯇꯧꯁꯤ꯫ ꯅꯪꯒꯤ ꯂꯨꯍꯣꯡꯕ ꯅꯨꯃꯤꯠ ꯈꯔ ꯌꯩꯊꯣꯛꯆꯔꯕꯁꯨ, ꯔꯥꯖꯀꯨꯃꯥꯔꯤꯒꯤ ꯐꯤꯕꯝ ꯍꯦꯛ ꯐꯔꯛꯄꯒ ꯌꯥꯝꯅ ꯊꯨꯅ ꯄꯥꯡꯊꯣꯛꯄ ꯌꯥꯔꯅꯤ꯫ ꯅꯪ ꯅꯊ꯭ꯋꯥꯏ ꯅꯨꯡꯉꯥꯏꯇꯕ ꯇꯧꯒꯅꯨ꯫ ꯔꯥꯖꯀꯨꯃꯥꯔꯤ ꯑꯃꯗꯤ ꯏꯃꯥ ꯃꯍꯥꯔꯥꯅꯤꯅ ꯅꯪꯕꯨꯗꯤ ꯌꯥꯝꯅ ꯂꯨꯅ ꯆꯥꯟꯅ ꯈꯟꯖꯕꯅꯤ꯫ ꯃꯈꯣꯏꯒꯤ ꯌꯥꯀꯥ ꯃꯇꯨꯡ ꯏꯟꯅ ꯂꯨꯍꯣꯡꯅꯕꯒꯤ ꯃꯇꯝꯁꯨ ꯂꯦꯞꯂꯤꯕꯅꯤ꯫ ꯏꯈꯪ ꯈꯪꯍꯧꯗꯅ ꯃꯆꯥ ꯏꯕꯦꯝꯃꯒꯤ ꯃꯁꯥꯗꯣ ꯃꯊꯣꯡ ꯃꯔꯝ ꯈꯪꯗꯅ ꯅꯥꯔꯛꯄꯗꯒꯤ ꯂꯨꯍꯣꯡꯕꯗꯣ ꯌꯩꯊꯣꯛꯈꯤꯕꯅꯤ꯫ ꯂꯩꯃ, ꯅꯪ ꯑꯩꯅ ꯍꯥꯏꯔꯤꯕꯁꯤꯡꯁꯦ ꯏꯟꯗꯕ ꯇꯧꯅꯨꯀꯣ꯫ ꯑꯩ ꯆꯠꯂꯒꯦ꯫ ꯏꯅꯥ ꯏꯁꯦꯟ ꯃꯌꯥꯝ ꯉꯥꯏꯗꯨꯅ ꯂꯩꯔꯤꯕꯅꯤ꯫ ꯆꯠꯄꯤꯔꯣ꯫ ꯑꯩꯗꯤ ꯎꯃꯪꯗ ꯂꯩꯅꯤꯡꯏ꯫ ꯃꯤ ꯑꯣꯏꯅꯗꯤ ꯍꯤꯡꯕ ꯄꯥꯝꯗ꯭ꯔꯦ꯫ ꯌꯣꯡ ꯑꯣꯏꯅ ꯍꯤꯡꯗꯨꯅ ꯂꯩꯕꯗꯨꯅ ꯍꯦꯟꯅ ꯅꯨꯡꯉꯥꯏꯖꯩ꯫ ꯑꯩꯕꯨ ꯌꯣꯡ ꯑꯣꯏꯅ ꯑꯃꯨꯛ ꯑꯣꯜꯍꯟꯕ ꯌꯥꯔꯔꯣꯏꯗ꯭ꯔꯥ? ꯌꯥꯅꯤ꯫ ꯀꯔꯤꯒꯤ ꯌꯥꯗꯅꯤ? ꯍꯟꯗꯛꯇꯤ ꯑꯩꯁꯨ ꯅꯪꯁꯨ ꯌꯣꯡ ꯑꯣꯏꯅ ꯑꯣꯜꯂꯁꯤ꯫ ꯃꯗꯨꯅ ꯐꯔꯅꯤ꯫ ꯍꯟꯗꯛ ꯑꯩꯅ ꯂꯥꯛꯄꯗ ꯅꯁꯥꯗꯨ ꯀꯜꯂꯒ ꯇꯤꯛ ꯇꯤꯛ ꯂꯥꯎꯅ ꯂꯩꯔꯝꯃꯨꯀꯣ꯫ ꯅꯤꯡꯊꯧ ꯀꯨꯏꯅ ꯊꯣꯔꯛꯇꯕ ꯑꯗꯨꯗ ꯃꯅꯥꯏ ꯃꯁꯦꯟꯁꯤꯡ ꯑꯗꯨ ꯀꯔꯤ ꯇꯧꯔꯕꯅꯣ ꯈꯟꯅꯩ꯫ ꯅꯤꯡꯊꯧꯗꯨ ꯀꯌꯥ ꯍꯔꯥꯎꯕ ꯎꯗꯦ꯫ ꯇꯞꯅ ꯗꯣꯂꯥꯏꯗ ꯀꯥꯈꯠꯇꯨꯅ ꯀꯣꯅꯨꯡ ꯇꯝꯅ ꯖꯔ ꯖꯔ ꯂꯥꯛꯂꯤ꯫ ꯅꯤꯡꯊꯧ ꯍꯜꯂꯛꯄꯒꯤ ꯀꯣꯅꯨꯡ ꯃꯅꯨꯡ ꯀꯣꯏꯆꯦꯟ ꯆꯦꯟꯅꯗꯨꯅ ꯏ ꯄꯥꯎ ꯄꯤꯅꯔꯦ꯫ ꯅꯤꯡꯊꯧ ꯍꯜꯂꯛꯄꯒꯤ ꯄꯥꯎ ꯃꯖꯥ ꯏꯕꯦꯝꯃꯁꯨ ꯇꯥꯔꯦ꯫ ꯏꯍꯥꯡ ꯍꯥꯡꯂꯝꯕ ꯄꯨꯛꯅꯤꯡ ꯑꯗꯨ ꯏꯊꯟ ꯊꯟꯈꯤꯕ ꯈꯪꯍꯧꯗꯦ꯫ ꯅꯤꯡꯊꯧ ꯃꯅꯥꯏ ꯃꯁꯦꯟ ꯀꯌꯥꯅ ꯁꯦꯕꯥ ꯇꯧꯗꯨꯅ ꯏꯔꯨ ꯃꯥꯏꯊꯔꯦ꯫ ꯑꯅꯧꯕ ꯐꯤ ꯍꯣꯡꯗꯣꯛꯇꯨꯅ ꯇꯅꯥꯟ ꯇꯅꯥꯟꯅ ꯉꯥꯏꯍꯥꯛ ꯄꯣꯊꯥꯔꯦ ꯅꯤꯡꯊꯧꯒꯤ ꯐꯝꯐꯝ ꯂꯥꯡꯗ꯫ ꯅꯤꯡꯊꯧꯒꯤ ꯑꯅꯤꯡꯕ ꯑꯄꯥꯝꯕ ꯃꯇꯨꯡ ꯏꯟꯅ ꯐꯝꯅꯥꯏꯕꯁꯤꯡꯅ ꯆꯠꯅꯔꯝꯕ ꯊꯕꯛꯁꯤꯡꯒꯤꯗꯃꯛꯇ ꯊꯥꯒꯠꯄ ꯋꯥꯍꯩ ꯄꯤꯔꯗꯨꯅ ꯁꯚꯥꯒꯤ ꯄꯨꯛꯅꯤꯡ ꯄꯦꯜꯍꯜꯂꯦ꯫ ꯎꯃꯪꯗꯒꯤ ꯄꯨꯔꯛꯄ ꯍꯩ ꯃꯈꯜ ꯀꯌꯥ ꯑꯗꯨ ꯅꯤꯡꯊꯧꯅ ꯁꯦꯝ ꯁꯥꯗꯨꯅ ꯐꯝꯅꯥꯏꯕ ꯈꯨꯗꯤꯡꯃꯛ ꯈꯔ ꯈꯔꯗꯪ ꯑꯣꯏꯔꯕꯁꯨ ꯃꯍꯥꯎ ꯇꯪꯍꯜꯂꯤ꯫ ꯁꯣꯝꯗ ꯔꯥꯖꯀꯨꯃꯥꯔꯤꯅ ꯅꯤꯡꯊꯧ ꯃꯥꯒꯤ ꯀꯥꯗ ꯂꯥꯛꯀꯗ꯭ꯔꯥ ꯈꯟꯅ ꯈꯧꯔꯥꯡꯖꯔꯤ꯫ ꯃꯅꯥꯏ ꯅꯨꯄꯤꯁꯤꯡꯗ ꯇꯠꯇꯅ ꯍꯪꯖꯔꯤ, "ꯏꯅꯤꯡꯊꯧ ꯃꯥꯒꯤ ꯀꯥꯗ ꯄꯣꯊꯥꯗ꯭ꯔꯤꯕ꯭ꯔꯥ? ꯅꯠꯇ꯭ꯔꯒ ꯁꯚꯥꯗ ꯆꯪꯈꯤꯕ꯭ꯔꯥ?" ꯍꯥꯏꯅ꯫ ꯐꯝꯅꯥꯏꯕꯁꯤꯡꯒ ꯋꯥꯔꯤ ꯋꯥꯇꯥꯏ ꯇꯧꯗꯨꯅ ꯁꯚꯥꯒꯤ ꯃꯤꯇꯤꯟ ꯇꯧꯍꯧꯔꯤ꯫ ꯑꯗꯨꯒ ꯎꯃꯪꯒꯤ ꯍꯩ ꯔꯥ ꯆꯥꯗꯨꯅ ꯄꯣꯊꯥꯅꯍꯧꯔꯤ ꯍꯥꯏꯅ ꯖꯕꯅꯤꯀꯥꯗ ꯄꯥꯎꯗꯝꯖꯔꯦ꯫ ꯉꯥꯏꯍꯥꯛ ꯁꯚꯥꯗ ꯂꯩꯔꯝꯂꯒ ꯃꯖꯥ ꯏꯕꯦꯝꯃꯒꯤ ꯀꯥꯗ ꯅꯤꯡꯊꯧ ꯂꯥꯛꯂꯦ꯫ ꯉꯁꯤꯒꯤ ꯃꯖꯥ ꯏꯕꯦꯝꯃ ꯃꯄꯥꯟ ꯊꯣꯛꯇꯨꯅ ꯑꯁꯪ ꯑꯃꯥꯟ, ꯍꯩꯀꯣꯜ ꯂꯩꯀꯣꯜ ꯌꯦꯡꯂꯨꯗ꯭ꯔꯤꯕ꯭ꯔꯥ? ꯌꯦꯡꯗ꯭ꯔꯤ꯫ ꯃꯍꯧꯁꯥꯒꯨꯝ ꯂꯩꯀꯣꯜꯗ ꯍꯩꯀꯣꯜꯗ ꯆꯠꯄꯗꯣ ꯄꯥꯝꯂꯛꯇ꯭ꯔꯦ꯫ ꯑꯩꯗꯤ ꯎꯃꯪꯗ ꯆꯠꯂꯒ ꯎꯃꯪꯒꯤ ꯍꯩ ꯆꯥꯕ, ꯑꯏꯪꯕ ꯃꯐꯝ ꯑꯃꯗ ꯐꯝꯂꯒ ꯆꯤꯛꯅ ꯄꯣꯊꯥꯕꯗꯣ ꯄꯥꯝꯃꯦ꯫ ꯎꯃꯪ ꯆꯠꯂꯨꯕꯒꯤ ꯄꯥꯎ, ꯌꯣꯡ ꯃꯌꯥꯝꯒꯤ ꯍꯩ ꯔꯥꯒꯤ ꯋꯥꯔꯤꯗꯣ ꯇꯥꯅꯤꯡꯉꯤ꯫ ꯔꯥꯖꯀꯨꯃꯥꯔꯤꯒꯤꯁꯨ ꯍꯩ ꯑꯍꯥꯎꯕ ꯃꯈꯟ ꯃꯈꯟ ꯌꯥꯎꯔꯛꯄꯅꯤ꯫ ꯁꯦ, ꯍꯩ ꯆꯥꯁꯦ꯫ ꯍꯩꯁꯦ ꯍꯥꯎꯔꯝꯒꯅꯤꯅꯦ꯫ ꯅꯤꯡꯊꯧꯒ ꯔꯥꯖꯀꯨꯃꯥꯔꯤꯒ ꯍꯩ ꯆꯥꯃꯤꯟꯅꯔꯦ꯫ ꯔꯥꯖꯀꯨꯃꯥꯔꯤꯒꯤ ꯄꯦꯟꯖꯕ ꯍꯥꯏꯕꯗꯨ ꯑꯣꯏꯔꯦ꯫ ꯋꯥꯈꯜ ꯅꯨꯡꯉꯥꯏꯔꯛꯄꯒꯤ ꯆꯥꯕ ꯊꯛꯄ, ꯇꯨꯝꯕ ꯐꯖꯅ ꯅꯤꯌꯝ ꯀꯥꯏꯗ꯭ꯔꯕꯅꯤꯅ ꯖꯕꯅꯤꯀꯥꯗꯤ ꯍꯥꯟꯅꯒꯤꯒꯨꯝ ꯀꯨꯆꯨ ꯀꯨꯃꯦꯟ ꯊꯣꯛꯇꯨꯅ ꯌꯦꯡꯕꯗ ꯑꯅꯥꯕꯒꯤ ꯁꯛꯇꯝ ꯃꯥꯜꯂꯝꯕ ꯑꯗꯨ ꯂꯣꯏꯅ ꯃꯥꯡꯈ꯭ꯔꯦ꯫ ꯁꯣꯝꯗꯅ ꯔꯥꯖꯀꯨꯃꯥꯔꯤ ꯑꯃꯨꯛ ꯐꯥꯔꯦ꯫ ꯑꯁꯣꯝꯗꯅ ꯂꯩꯃꯅ ꯍꯦꯟꯅ ꯁꯥꯊꯤꯅ ꯃꯁꯥ ꯁꯣꯛꯆꯤꯜꯍꯧꯔꯦ꯫ ꯂꯩꯃꯒꯤ ꯑꯣꯏꯍꯧꯔꯤꯕ ꯐꯤꯕꯝ ꯑꯗꯨ ꯈꯪꯅꯤꯡ ꯅꯤꯡꯁꯤꯡꯂꯛꯏ꯫ ꯎꯃꯪꯗꯒꯤ ꯍꯜꯂꯛꯄꯗ ꯂꯩꯃꯒꯤ ꯃꯅꯥꯛꯇ ꯆꯪꯉꯦ꯫ ꯂꯩꯃꯗꯨ ꯌꯦꯡꯕꯗ ꯃꯁꯥꯗꯨ ꯌꯥꯝꯅ ꯁꯣꯛꯆꯤꯟꯅ ꯎꯔꯦ꯫ ꯆꯥꯗ ꯊꯛꯇꯕꯒꯤ ꯇꯨꯝꯗꯕꯒꯤ ꯃꯥꯜꯂꯦ꯫ ꯀꯨꯆꯨ ꯀꯨꯃꯦꯟ ꯃꯨꯁꯤꯟ ꯃꯨꯍꯧꯔꯦ꯫ ꯃꯌꯥꯡ ꯀꯪꯇ꯭ꯔꯤꯛ ꯀꯪꯍꯧꯔꯦ꯫ ꯃꯃꯤꯠ ꯃꯅꯥꯗꯣ ꯄꯥꯡꯕꯣꯏ ꯄꯥꯡꯗꯕꯣꯏ ꯁꯣꯔ ꯐꯥꯎꯕ ꯆꯅꯤꯡ ꯇꯥꯅ ꯍꯣꯜꯍꯧꯗꯦ꯫ ꯏꯃꯨꯡꯗꯨꯗ ꯀꯅꯥꯁꯨ ꯂꯩꯔꯝꯗꯦ꯫ ꯃꯇꯣꯝꯇ ꯃꯥꯒꯤ ꯀꯥꯗ ꯂꯣꯡꯅ ꯍꯤꯞꯇꯨꯅ ꯂꯩꯔꯝꯃꯤ꯫ ꯀꯣꯅꯨꯡꯗꯒꯤ ꯃꯥꯕꯨ ꯊꯤꯜꯂꯨꯕ ꯃꯇꯝꯗꯨꯗ ꯂꯩꯃꯒꯤ ꯃꯁꯥ ꯀꯔꯤꯁꯨ ꯊꯣꯏꯗꯣꯛꯅ ꯇꯧꯈꯤꯗꯕ ꯃꯥꯜꯂꯦ꯫ ꯏꯅꯥꯏꯁꯤꯡꯅ ꯃꯁꯥꯗꯣ ꯉꯝꯗꯦ ꯈꯣꯠꯇꯦ ꯑꯃꯠꯇ ꯍꯥꯏꯔꯛꯈꯤꯗꯦ꯫ ꯀꯔꯤ ꯇꯧꯔꯕꯖꯥꯠꯅꯣ? ꯇꯧꯕꯒꯤꯗꯤ ꯂꯩꯃꯗꯣ ꯀꯣꯅꯨꯡꯗ ꯂꯩꯕꯗ ꯃꯁꯥꯗꯣ ꯏꯍꯩ ꯍꯩꯅꯤꯡꯗꯕꯒꯨꯝ ꯇꯧꯅ ꯎꯈꯤ꯫ ꯂꯩꯃꯗꯣ ꯌꯥꯝꯅ ꯉꯝꯗꯅ ꯂꯩꯍꯧꯔꯦ꯫ ꯌꯦꯡꯕꯗ ꯌꯥꯝꯅ ꯋꯥꯔꯕ ꯁꯛꯇꯝꯅꯤ꯫ ꯀꯔꯤꯒꯤꯅꯣ ꯃꯥꯅ ꯆꯥꯗ ꯊꯛꯇꯅ ꯐꯃꯨꯡꯗ ꯍꯤꯞꯇꯨꯅ ꯂꯩꯔꯤꯕꯗꯤ? ꯑꯩꯅ ꯍꯩ ꯑꯃꯅꯤ ꯄꯤꯗꯨꯅ ꯅꯝꯗꯨꯅ ꯄꯤꯖꯔꯝꯃꯤ꯫ ꯍꯩꯗꯨ ꯆꯥꯕꯗꯒꯤ ꯋꯥ ꯉꯥꯡꯕ ꯈꯔ ꯈꯔ ꯉꯝꯂꯛꯏ꯫ ꯎꯃꯪꯒꯤ ꯍꯩꯁꯦ ꯆꯥꯔꯕꯗꯤ ꯑꯇꯣꯞꯄ ꯄꯨꯛꯀꯤ ꯆꯥꯛ ꯆꯥꯗ꯭ꯔꯕꯁꯨ ꯑꯗꯨꯝ ꯄꯥꯡꯒꯜ ꯀꯟꯈꯠꯄ, ꯄꯨꯛ ꯊꯟꯒꯠꯄ ꯉꯝꯃꯤ꯫ ꯑꯩꯁꯨ ꯃꯇꯝ ꯑꯃꯗ ꯆꯍꯤ ꯀꯌꯥ ꯎꯃꯪꯗ ꯍꯩ ꯔꯥ ꯆꯥꯗꯨꯅ ꯂꯩꯔꯛꯄꯗꯣ ꯅꯣꯡꯃꯇ ꯏꯁꯥ ꯅꯨꯡꯉꯥꯏꯇꯕ, ꯁꯣꯟꯊꯕ ꯇꯧꯈꯤꯗꯦ꯫ ꯇꯁꯦꯡꯅ ꯃꯁꯤꯒꯤ ꯌꯣꯡꯒꯤ ꯎꯃꯪꯁꯦ ꯂꯥꯏꯒꯤ ꯎꯃꯪꯅꯤ ꯍꯥꯏꯕ ꯌꯥꯏ꯫ ꯋꯥꯈꯜ ꯄꯨꯛꯅꯤꯡ ꯅꯨꯡꯉꯥꯏꯇꯕ, ꯈꯣꯏꯁꯥꯎꯅꯕ ꯎꯃꯪꯗꯨꯗꯕꯨ ꯂꯩꯔꯕꯗꯤ ꯂꯣꯏꯅ ꯐꯍꯜꯂꯤ꯫ ꯑꯉꯛꯄ ꯏꯁꯣꯔꯅ ꯁꯦꯝꯂꯕ ꯎꯃꯪ ꯑꯃꯅꯤ꯫ ꯑꯩꯁꯨ ꯎꯃꯪꯗ ꯆꯠꯄꯁꯦ ꯄꯨꯛꯅꯤꯡꯗ ꯅꯨꯡꯉꯥꯏꯕ, ꯋꯥꯈꯜ ꯃꯌꯣꯟ ꯆꯣꯡꯕ, ꯅꯨꯡꯅꯥꯡ ꯍꯟꯗꯕ, ꯏꯅꯨꯡꯗ ꯅꯨꯡꯉꯥꯏꯕ ꯑꯃ ꯍꯦꯛꯇ ꯑꯃ ꯑꯗꯨꯝ ꯑꯣꯏꯍꯜꯂꯤ꯫ ꯌꯣꯡꯁꯤꯡ ꯑꯁꯦ ꯏꯁꯣꯔꯅ ꯇꯥꯏꯕꯪ ꯖꯤꯕ ꯑꯩꯈꯣꯏꯒꯤꯗꯃꯛꯇ ꯌꯥꯏꯐ ꯅꯨꯡꯉꯥꯏꯕ ꯑꯣꯏꯍꯟꯅꯕ ꯁꯦꯝꯂꯛꯄ ꯖꯤꯕ ꯑꯣꯏꯔ ꯃꯥꯜꯂꯦ꯫ ꯀꯅꯥ ꯀꯅꯥꯒꯨꯝꯕ ꯇꯥꯏꯕꯪ ꯃꯤꯑꯣꯏꯕꯒꯤ ꯃꯆꯥ ꯃꯁꯨ ꯃꯁꯥ ꯉꯝꯂꯛꯇꯕꯗ ꯅꯥꯎꯁꯣꯟꯅꯕꯗ, ꯃꯈꯣꯏꯅ ꯆꯠꯄ ꯍꯩꯔꯕ ꯃꯇꯝ ꯌꯧꯔ ꯐꯥꯎꯕ ꯆꯠꯄ ꯉꯝꯂꯛꯇꯕꯗ, ꯌꯣꯡꯁꯤꯡꯗ ꯍꯥꯟꯅ ꯀꯠꯂꯒ ꯃꯈꯣꯏꯅ ꯆꯥꯕꯒꯤ ꯑꯔꯦꯝꯕꯗꯣ ꯂꯨꯈꯥꯛꯇꯨ ꯏꯆꯥ ꯏꯁꯨꯗ ꯄꯤꯖꯕꯗ ꯂꯥꯏꯅ ꯇꯤꯟꯅ ꯁꯣꯟꯗꯝ ꯅꯥꯟꯗꯝꯕ ꯅꯥꯎꯁꯣꯟꯅꯕ ꯄꯨꯝꯕ ꯀꯣꯛꯏ ꯍꯥꯏꯅꯔꯤꯕꯗꯣ ꯑꯆꯨꯝꯕ ꯉꯥꯛꯇꯅꯤ꯫ ꯑꯗꯨꯅꯅꯤ ꯌꯣꯡꯒꯤ ꯎꯃꯪꯗ ꯂꯩꯔꯒ ꯋꯥꯈꯜ ꯄꯨꯛꯅꯤꯡ ꯁꯥꯟꯇꯤ ꯐꯪꯂꯤꯕ, ꯍꯛꯆꯥꯡ ꯅꯨꯡꯉꯥꯏꯇꯕ ꯂꯣꯏꯅ ꯀꯣꯛꯂꯤꯕ꯫ ꯇꯥꯏꯕꯪ ꯄꯥꯟꯕ ꯑꯩꯈꯣꯏ ꯃꯤꯑꯣꯏꯕꯅ ꯌꯣꯡꯒꯤ ꯃꯐꯝꯗ ꯍꯤꯡꯁꯥ ꯇꯧꯕ, ꯍꯥꯠꯄꯤꯕ, ꯐꯨꯕꯤꯕ, ꯈꯣꯡꯅ ꯀꯥꯎꯕ, ꯆꯩꯅ ꯀꯟꯊꯠꯄꯤꯕ, ꯅꯥꯎꯔꯤꯅ ꯀꯥꯞꯄ ꯈꯣꯠꯄ ꯇꯧꯕꯤꯔꯣꯏꯗꯕꯅꯤ꯫ ꯃꯤꯑꯣꯏꯕꯒ ꯆꯞ ꯃꯥꯟꯅꯕ ꯊꯋꯥꯏ ꯄꯥꯟꯕ ꯖꯤꯕ ꯀꯌꯥꯒꯤ ꯃꯔꯛꯇ ꯁꯤꯡꯕ, ꯋꯥꯈꯜ ꯂꯩꯕ ꯃꯤꯑꯣꯏꯕ ꯑꯃꯒꯨꯝ ꯋꯥꯈꯜ ꯈꯟꯕ ꯉꯝꯕ ꯖꯤꯕ ꯑꯃꯅꯤ꯫ ꯎꯃꯪ ꯁꯦꯝꯒꯠ ꯁꯥꯒꯠꯄ, ꯌꯣꯡꯒꯤ ꯂꯩꯐꯝ ꯅꯤꯡꯊꯤꯅ ꯁꯦꯝꯕꯤꯕ ꯁꯥꯕꯤꯕꯅꯤ꯫ ꯃꯈꯣꯏꯕꯨ ꯐꯅꯕ ꯅꯨꯡꯉꯥꯏꯅꯕ ꯇꯧꯕ ꯑꯩꯈꯣꯏꯒꯤ ꯂꯥꯏꯕꯛ ꯐꯕ ꯃꯪꯒꯣꯜ ꯑꯣꯏꯕ ꯑꯣꯏꯒꯗꯧꯔꯤꯕꯅꯤ꯫ ꯌꯣꯡꯒꯤ ꯋꯥꯔꯤꯗꯤ ꯅꯨꯡꯉꯥꯏꯔꯤ, ꯂꯩꯃꯒꯤ ꯋꯥꯔꯤꯗꯨꯗꯤ ꯅꯨꯡꯉꯥꯏꯇꯦ꯫ ꯑꯩꯁꯨ ꯂꯩꯃꯒꯤ ꯃꯅꯥꯛꯇ ꯆꯠꯅꯤꯡꯉꯤ꯫ ꯃꯥꯒꯤ ꯐꯤꯕꯝꯗꯣ ꯀꯔꯝ ꯇꯧꯔꯤꯕꯅꯣ ꯈꯪꯅꯤꯡꯉꯤ꯫ ꯏꯃꯨꯡ ꯃꯅꯨꯡꯅꯁꯨ ꯌꯦꯡꯁꯤꯟꯕꯤꯗ꯭ꯔꯕ? ꯃꯅꯥꯛꯇ ꯀꯅꯥꯁꯨ ꯂꯩꯇ꯭ꯔꯕ? ꯂꯩꯃꯗꯣ ꯃꯊꯣꯡ ꯃꯔꯝ ꯈꯪꯗꯅ ꯑꯅꯥꯕ ꯍꯥꯏꯕꯗꯣ ꯑꯣꯏꯈꯤꯅꯤꯀꯣ꯫ ꯀꯩꯗꯧꯉꯩ ꯆꯠꯁꯤꯒꯦ? ꯅꯤꯡꯊꯧꯅ ꯅꯨꯃꯤꯠ ꯑꯃ ꯂꯦꯞꯄꯤꯌꯨ꯫ ꯀꯣꯅꯨꯡꯒꯤ ꯑꯈꯪ ꯑꯍꯩ ꯑꯃꯥꯏꯕ ꯑꯃꯥꯏꯕꯤ ꯄꯨꯗꯨꯅ ꯆꯠꯅꯕ ꯇꯧꯕꯅ ꯐꯒꯅꯤ ꯈꯜꯂꯤ꯫ ꯃꯖꯥꯏꯕꯦꯝꯃ, ꯅꯨꯃꯤꯠ ꯈꯔ ꯂꯩꯔꯒ ꯆꯠꯁꯤ꯫ ꯀꯣꯅꯨꯡ ꯊꯥꯗꯣꯛꯇꯨꯅ ꯂꯩꯕꯥꯛ ꯑꯃꯒꯤ ꯅꯤꯡꯊꯧꯅ ꯄꯪꯆꯠꯇ ꯆꯠꯊꯣꯛꯄ ꯑꯁꯤꯁꯨ ꯑꯐꯕ ꯑꯣꯏꯔꯣꯏ꯫ ꯂꯩꯃꯕꯨꯗꯤ ꯑꯩꯅ ꯌꯥꯝꯅ ꯃꯨꯟꯅ ꯆꯥꯁꯤꯟ ꯊꯛꯆꯤꯟꯅꯕ ꯍꯥꯏꯗꯨꯅ ꯁꯤꯟꯅꯔꯝꯃꯕꯅꯤ꯫ ꯏꯃꯥ ꯃꯍꯥꯔꯥꯅꯤꯅꯁꯨ ꯃꯍꯥꯔꯥꯅꯤ ꯑꯅꯧꯕ ꯑꯃ ꯊꯨꯅ ꯂꯩꯍꯟꯗꯕ ꯌꯥꯗꯦ ꯑꯁꯤꯅꯤ꯫ ꯂꯨꯍꯣꯡꯕꯒꯤ ꯋꯥꯐꯝꯗꯣ ꯑꯁꯨꯝ ꯌꯩꯊꯣꯛꯇꯨꯅ ꯊꯝꯕꯁꯦ ꯑꯀꯥꯏꯕ ꯂꯥꯛꯀꯅꯤ꯫ ꯅꯤꯡꯊꯧꯅ ꯈꯔ ꯊꯨꯖꯤꯟꯅꯕ ꯁꯤꯟꯕꯤꯕ ꯌꯥꯔꯣꯏꯗ꯭ꯔꯥ? ꯑꯗꯨꯗ ꯍꯧꯖꯤꯛ ꯍꯧꯖꯤꯛꯇꯤ ꯂꯩꯃꯒꯤ ꯐꯤꯕꯝ ꯑꯗꯨꯗ ꯃꯤꯌꯥꯝ ꯃꯥꯡꯗ ꯂꯨꯍꯣꯡ ꯈꯣꯡꯗꯣꯡꯕ ꯌꯥꯒꯅꯤ ꯊꯥꯖꯗꯦ꯫ ꯊꯥꯏꯅꯗꯒꯤ ꯍꯧꯅ ꯆꯠꯅꯔꯛꯂꯤꯕ ꯃꯩꯇꯩꯒꯤ ꯂꯨꯍꯣꯡꯕ ꯑꯐꯕ ꯊꯕꯥꯟ, ꯑꯐꯕ ꯊꯥ, ꯃꯄꯣꯛ ꯊꯥ ꯅꯠꯇꯕ ꯃꯔꯨ ꯊꯥ ꯅꯠꯇꯕ, ꯃꯔꯨ ꯅꯨꯃꯤꯠ ꯅꯠꯇꯕ ꯑꯃꯁꯨꯡ ꯃꯄꯥꯒꯤ ꯃꯄꯣꯛ ꯅꯨꯃꯤꯠ ꯅꯠꯇꯕ ꯄꯥꯔꯒ ꯍꯣꯠꯅꯔꯤꯕꯅꯤ꯫ ꯌꯦꯡꯁꯤꯟ ꯄꯥꯁꯤꯜꯂꯨꯔꯒ ꯑꯇꯣꯞꯄ ꯅꯨꯃꯤꯠ ꯑꯁꯨꯛ ꯂꯦꯞꯄꯗ ꯑꯈꯪ ꯑꯍꯩ ꯃꯥꯏꯕ ꯄꯥꯟꯖꯤꯗ ꯑꯃꯨꯛ ꯇꯥꯟꯅꯈꯤꯕ ꯇꯥꯔꯦ꯫ ꯃꯖꯥ ꯏꯕꯦꯝꯃ, ꯈ꯭ꯋꯥꯏꯗꯒꯤ ꯃꯔꯨ ꯑꯣꯏꯔꯤꯕꯗꯤ ꯂꯩꯃꯒꯤ ꯃꯁꯥꯗꯣ ꯀꯔꯝꯕ ꯀꯥꯟꯗ ꯄꯨꯡꯐ ꯐꯔꯛꯀꯅꯤ ꯁꯤꯅꯤ꯫ ꯂꯩꯃꯒꯤ ꯃꯁꯥ ꯌꯥꯝꯅ ꯊꯨꯅ ꯐꯒꯠꯅꯕ ꯇꯧꯕꯤꯌꯨ꯫ ꯑꯩꯁꯨ ꯂꯩꯃꯒꯤ ꯃꯅꯥꯛꯇ ꯆꯠꯄꯗꯣ ꯌꯥꯎꯅꯤꯡꯏ꯫ ꯃꯍꯥꯛ ꯃꯁꯥ ꯉꯝꯂꯛꯇꯕ ꯑꯣꯏꯖꯔꯕꯁꯨ, ꯃꯁꯥꯒꯤ ꯋꯥꯈꯜꯁꯨ ꯀꯌꯥ ꯅꯨꯡꯉꯥꯏꯔꯝꯂꯣꯏ꯫ ꯂꯨꯍꯣꯡꯕꯒꯤ ꯁꯦꯝ ꯁꯥꯔꯨꯔꯒ ꯂꯨꯍꯣꯡꯕ ꯌꯩꯊꯣꯛꯄꯒꯤ ꯅꯨꯡꯉꯥꯏꯇꯕ ꯋꯥꯈꯜ ꯑꯃꯁꯨ ꯂꯩꯔꯝꯒꯅꯤ꯫ ꯂꯩꯃꯗꯣ ꯀꯣꯅꯨꯡꯗ ꯑꯁꯨꯝ ꯂꯦꯡꯗꯅ ꯂꯩꯍꯜꯂꯝꯕꯁꯨ ꯌꯥꯕꯅꯤ꯫ ꯍꯧꯖꯤꯛꯇꯤ ꯑꯩꯁꯨ ꯐꯔꯦꯗꯅ, ꯂꯨꯍꯣꯡꯕꯒꯤ ꯊꯧꯔꯥꯡ ꯇꯧꯔꯁꯤ꯫ ꯃꯍꯥꯛ ꯅꯨꯡꯉꯥꯏꯔꯝꯃꯣꯏ꯫ ꯑꯩꯈꯣꯏꯅꯁꯨ ꯂꯧꯔꯨꯕꯅꯤ, ꯑꯩꯈꯣꯏꯅꯁꯨ ꯊꯤꯟꯕꯤꯔꯨꯕꯅꯤ꯫ ꯃꯍꯥꯛ ꯑꯉꯥꯡ ꯃꯆꯥꯁꯨ ꯅꯠꯇꯦ꯫ ꯃꯤꯌꯥꯝꯅ ꯍꯪꯂꯒ ꯃꯥꯅ ꯈꯨꯝꯂꯛꯄ ꯄꯥꯎꯈꯨꯝꯗꯣ ꯄꯦꯜꯂꯝꯒꯗ꯭ꯔꯥ? ꯃꯍꯥꯛ ꯏꯀꯥꯏ ꯅꯨꯡꯁꯤ ꯌꯥꯅꯔꯝꯒꯅꯤ꯫ ꯋꯥꯈꯜꯒꯤ ꯂꯥꯏꯅꯥꯁꯦ ꯆꯥꯕ, ꯊꯛꯄ, ꯇꯨꯝꯕ ꯌꯥꯕ ꯍꯧꯅꯗꯦ꯫ ꯖꯕꯅꯤꯀꯥ ꯃꯁꯥꯃꯛꯇ ꯊꯣꯛꯂꯤꯕ ꯑꯗꯨꯒ ꯆꯞ ꯃꯥꯟꯅꯅ ꯂꯩꯃꯗꯁꯨ ꯊꯣꯛꯂꯕꯅꯤ꯫ ꯃꯗꯨ ꯖꯕꯅꯤꯀꯥ ꯃꯁꯥꯅ ꯈꯪꯖꯗꯦ꯫ ꯂꯨꯍꯣꯡꯕꯒꯤ ꯑꯔꯪ ꯑꯔꯥꯛ ꯂꯩꯇꯦꯡ ꯃꯌꯥꯝꯗꯨ ꯎꯔꯨꯕꯗꯒꯤ ꯈꯪꯍꯧꯗꯅ ꯑꯅꯥꯕ ꯑꯣꯏꯔꯛꯈꯤꯕꯅꯤ꯫ ꯂꯩꯃꯁꯨ ꯔꯥꯖꯀꯨꯃꯥꯔꯤꯒ ꯅꯤꯡꯊꯧꯒ ꯈꯔ ꯅꯛꯁꯤꯟꯅꯈꯤꯕ ꯎꯕꯗ ꯑꯅꯥꯕ ꯑꯣꯏꯗꯨꯅ ꯌꯨꯝꯗ ꯍꯟꯈꯤꯕꯅꯤ꯫ ꯔꯥꯖꯀꯨꯃꯥꯔꯤꯅ ꯂꯩꯃꯒꯤꯗꯃꯛꯇ ꯈꯟꯕꯤꯕ, ꯋꯥꯕꯤꯕ ꯎꯕꯗ ꯇꯣꯅꯥꯟꯕꯅ ꯔꯥꯖꯀꯨꯃꯥꯔꯤꯕꯨ ꯑꯃꯨꯛꯀ ꯍꯦꯟꯅ ꯅꯨꯡꯁꯤꯕ ꯐꯥꯎꯏ꯫ ꯃꯃꯥ ꯃꯍꯥꯔꯥꯅꯤꯁꯨ ꯃꯆꯥꯅꯨꯄꯤ ꯖꯕꯅꯤꯀꯥꯒꯤ ꯃꯁꯥ ꯍꯥꯟꯅꯒꯨꯝ ꯆꯞ ꯆꯥꯅ ꯐꯔꯛꯄ ꯑꯃꯁꯨꯡ ꯍꯦꯟꯅ ꯆꯪꯈꯣꯜꯂꯛꯄ ꯎꯕꯗ ꯋꯥꯈꯜ ꯃꯣꯟꯗ ꯅꯨꯡꯉꯥꯏꯖꯔꯦ꯫ ꯏꯀꯨꯏ ꯀꯨꯏꯗꯅ ꯂꯩꯃꯒ ꯅꯤꯡꯊꯧꯒ ꯂꯨꯍꯣꯡꯅꯕꯒꯤ ꯊꯧꯔꯥꯡ ꯑꯃꯨꯛ ꯇꯧꯅꯕ ꯅꯤꯡꯊꯧꯗ ꯈꯪꯍꯜꯂꯦ꯫ ꯑꯗꯨꯕꯨ ꯅꯤꯡꯊꯧꯅ ꯂꯩꯃꯒꯤ ꯃꯁꯥꯒꯤ ꯑꯣꯏꯍꯧꯔꯤꯕ ꯐꯤꯕꯝ ꯑꯗꯨ ꯋꯥꯔꯤ ꯂꯤꯗꯨꯅ ꯈꯪꯍꯜꯂꯦ꯫ ꯂꯨꯍꯣꯡꯕꯁꯤ ꯇꯍꯥ ꯇꯍꯥꯅ ꯄꯥꯡꯊꯣꯛꯄ ꯌꯥꯔꯣꯏꯗꯧꯔꯤ꯫ ꯍꯥꯟꯅꯅ ꯂꯩꯃꯒꯤ ꯃꯁꯥ ꯐꯒꯠꯅꯅꯕ ꯃꯍꯥꯔꯥꯅꯤꯅ ꯅꯤꯡꯊꯧꯗ ꯋꯥꯔꯝ ꯄꯨꯝꯕ ꯁꯤꯟꯅꯔꯦ꯫ ꯀꯣꯅꯨꯡ ꯃꯅꯨꯡꯁꯨ ꯂꯩꯃꯒꯤ ꯂꯨꯍꯣꯡꯕ ꯃꯇꯝ ꯈꯔ ꯌꯩꯊꯣꯛꯈꯤꯅꯤ ꯍꯥꯏꯕ ꯄꯨꯝꯕ ꯂꯣꯏꯅ ꯈꯪꯂꯦ꯫ ꯅꯨꯃꯤꯠ ꯈꯔ ꯍꯧꯈ꯭ꯔꯕ ꯃꯇꯨꯡꯗ ꯅꯤꯡꯊꯧ ꯂꯩꯃꯒꯤ ꯈꯨꯜꯗ ꯆꯠꯇꯨꯅ ꯂꯩꯃꯒꯤ ꯐꯤꯕꯝ ꯌꯦꯡꯁꯤꯟꯕ ꯂꯥꯛꯏ꯫ ꯅꯨꯃꯤꯠ ꯑꯗꯨꯗ ꯖꯕꯅꯤꯀꯥ ꯌꯥꯎꯒꯅꯤ ꯍꯥꯏꯕꯗꯨ ꯅꯤꯡꯊꯧꯅ ꯇꯥꯛꯂꯝꯗ꯭ꯔꯦ꯫ ꯅꯤꯡꯊꯧ ꯆꯠꯈ꯭ꯔꯦ ꯇꯥꯕꯗ ꯔꯥꯖꯀꯨꯃꯥꯔꯤ ꯅꯨꯡꯉꯥꯏꯇꯅ ꯂꯩꯍꯧꯔꯤ꯫ ꯍꯧꯖꯤꯛ ꯂꯩꯃꯒꯤ ꯐꯤꯕꯝ ꯐꯒꯠꯄꯗꯤ ꯂꯥꯏꯔꯗꯅ ꯍꯦꯟꯅ ꯍꯦꯟꯅ ꯁꯣꯛꯆꯤꯟꯅ ꯂꯩꯔꯝꯕ ꯑꯗꯨ ꯎꯔꯦ꯫ ꯅꯤꯡꯊꯧ ꯅꯨꯃꯤꯠ ꯅꯤꯅꯤ ꯍꯨꯝꯅꯤ ꯀꯣꯅꯨꯡꯗ ꯍꯜꯂꯛꯇ꯭ꯔꯦ꯫ ꯂꯩꯃꯒ ꯅꯤꯡꯊꯧꯒ ꯃꯅꯥꯏ ꯃꯁꯦꯟ ꯈꯔ ꯑꯗꯨꯒ ꯎꯃꯪꯗ ꯆꯠꯂꯦ꯫ ꯎꯃꯪ ꯌꯧꯔꯒ ꯍꯩ ꯔꯥ ꯀꯌꯥ ꯄꯤꯖ ꯄꯤꯊꯛ ꯇꯧꯗꯨꯅ ꯋꯥꯈꯜ ꯅꯨꯡꯉꯥꯏꯍꯜꯂꯦ꯫ ꯃꯍꯧꯁꯥ ꯃꯇꯝ ꯑꯃꯗ ꯂꯩꯃꯅ ꯌꯣꯡ ꯑꯣꯏꯔꯤꯉꯩꯗ ꯇꯣꯅꯥꯟꯕꯒ ꯂꯩꯃꯤꯟꯅꯔꯛꯈꯤꯕ ꯃꯣꯡꯁꯣꯡ ꯑꯗꯨꯗ ꯃꯈꯣꯏ ꯑꯅꯤ ꯐꯝꯗꯨꯅ ꯋꯥꯔꯤ ꯋꯥꯇꯥꯏ ꯇꯧꯗꯨꯅ ꯃꯇꯝ ꯂꯦꯜꯂꯒ ꯅꯣꯡꯃ ꯅꯣꯡꯃꯒꯤ ꯂꯩꯃꯒꯤ ꯃꯁꯥ ꯐꯒꯠꯂꯛꯄ ꯎꯔꯦ꯫